ꯉꯁꯤ ꯑꯌꯨꯛ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ ꯍꯨꯏꯌꯦꯟ ꯂꯥꯟꯄꯥꯎꯗꯒꯤ ꯂꯧꯈꯠꯆꯔꯒ, MLA Rajen ꯑꯃꯁꯨꯡ ꯂꯣꯏꯅꯕꯤꯒ ꯃꯆꯥꯅꯨꯄꯤꯒ ꯐꯨꯔꯝꯕꯅꯤ ꯍꯥꯏꯕ ꯃꯤꯑꯣꯏ ꯐꯔꯗꯔ ꯄꯨꯂꯤꯁ ꯀꯁꯇꯗꯤ ꯂꯧꯈ꯭ꯔꯦ꯫ ꯊꯥ ꯑꯁꯤꯒꯤ 16ꯀꯤ ꯅꯨꯃꯤꯗꯥꯡ ꯄꯨꯡ 7ꯀ ꯃꯤꯅꯤꯠ 10ꯔꯣꯝ ꯇꯥꯔꯛꯄꯗ ꯄꯥꯠꯁꯣꯏ PSꯀꯤ ꯃꯅꯨꯡ ꯆꯜꯂꯤꯕ ꯁꯂꯥꯝ ꯃꯅꯤꯡ ꯂꯩꯀꯥꯏꯗ ꯂꯩꯕ ꯂꯝꯁꯥꯡ ꯑꯦꯁꯦꯝꯕ꯭ꯂꯤ ꯀꯟꯁꯇꯤꯇ꯭ꯋꯦꯟꯁꯤꯒꯤ MLA Sorokhaibam Rajen ꯑꯄꯣꯛꯄ ꯂꯩꯈꯤꯗ꯭ꯔꯕ S ꯌꯥꯏꯃꯕꯤ, ꯃꯍꯥꯛꯀꯤ ꯂꯣꯏꯅꯕꯤ ꯁ꯭ꯌꯥꯃ ꯆꯍꯤ 60 ꯑꯃꯁꯨꯡ ꯃꯆꯥꯅꯨꯄꯤ ꯕꯟꯗꯅꯥ ꯆꯍꯤ 25ꯕꯨ ꯃꯌꯨꯝꯃꯛꯇꯗ ꯆꯪꯂꯛꯇꯨꯅ ꯃꯔꯝ ꯑꯃꯠꯇ ꯄꯤꯗꯅ ꯐꯨ ꯆꯩꯔꯝꯕꯅꯤ ꯍꯥꯏꯕ ꯃꯤꯑꯣꯏ ꯑꯃ ꯊꯧꯗꯣꯛ ꯑꯁꯤꯒꯤ ꯃꯇꯥꯡꯗ ꯄꯥꯠꯁꯣꯏ ꯄꯨꯂꯤꯁꯅ ꯂꯧꯈꯠꯄ ꯀꯦꯁ ꯑꯃꯒ ꯃꯔꯤ ꯂꯩꯅꯅ ꯐꯥꯗꯨꯅ ꯃꯈꯣꯏꯒꯤ ꯀꯁꯇꯗꯤꯗ ꯊꯝꯂꯛꯈꯤꯕ ꯑꯗꯨ ꯃꯈꯥ ꯇꯥꯅ ꯄꯨꯂꯤꯁ ꯀꯁꯇꯗꯤ ꯔꯤꯃꯥꯟ ꯂꯧꯈ꯭ꯔꯦ꯫ ꯊꯧꯗꯣꯛ ꯑꯁꯤꯗ ꯆꯦꯟꯅꯕꯅꯤ ꯍꯥꯏꯗꯨꯅ ꯐꯒꯠꯂꯕ ꯃꯤꯑꯣꯏ ꯑꯗꯨꯒꯤ ꯃꯃꯤꯡ ꯑꯁꯦꯝ ꯅꯤꯀꯣꯜꯁꯟ ꯑꯦꯂꯥꯏꯁ ꯅꯥꯎꯕ ꯆꯍꯤ 24 ꯑꯄꯣꯛꯄ A Jugindro ꯀꯧꯏ꯫ ꯂꯣꯀꯦꯔ ꯃꯌꯥꯏ ꯂꯩꯀꯥꯏꯗꯒꯤꯅꯤ꯫ ꯃꯍꯥꯛꯅ ꯊꯧꯗꯣꯛ ꯊꯣꯛꯈꯤꯕ ꯅꯨꯃꯤꯠ ꯑꯁꯤꯗ MLAꯒꯤ ꯌꯨꯝꯗ ꯆꯪꯂꯛꯂꯒ MLA ꯌꯥꯎꯅ ꯃꯍꯥꯛꯀꯤ ꯂꯣꯏꯅꯕꯤ ꯑꯃꯁꯨꯡ ꯃꯆꯥꯅꯨꯄꯤꯕꯨ ꯃꯊꯪ ꯃꯊꯪ ꯐꯨꯔꯝꯈꯤꯕꯅꯤ ꯍꯥꯏꯔꯤ꯫ ꯊꯧꯗꯣꯛ ꯑꯁꯤꯒꯤ ꯃꯇꯥꯡꯗ MLAꯒꯤ ꯃꯆꯥꯅꯨꯄꯥ ꯖꯌꯥꯅꯟꯗ ꯆꯍꯤ 28ꯅ ꯀꯝꯄ꯭ꯂꯦꯅꯦꯟꯠ ꯑꯣꯏꯗꯨꯅ ꯔꯤꯄꯣꯔꯠ ꯇꯧꯔꯛꯄꯗꯒꯤ ꯄꯥꯠꯁꯣꯏ ꯄꯨꯂꯤꯁꯅ ꯀꯦꯁ ꯑꯃ ꯔꯦꯖꯤꯁꯇꯔ ꯇꯧꯗꯨꯅ ꯂꯧꯈꯠꯈꯤꯕ ꯑꯗꯨꯒ ꯊꯧꯗꯣꯛ ꯊꯣꯛꯈꯤꯕ ꯅꯨꯃꯤꯠꯇꯨꯃꯛꯇꯗ ꯃꯤꯑꯣꯏ ꯑꯁꯤ ꯐꯒꯠꯂꯕ ꯉꯔꯥꯡ ꯐꯥꯎ ꯃꯈꯣꯏꯒꯤ ꯀꯁꯇꯗꯤꯗ ꯔꯤꯃꯥꯟ ꯂꯧꯗꯨꯅ ꯊꯝꯂꯛꯈꯤꯕꯅꯤ꯫ ꯑꯗꯨꯕꯨ ꯉꯔꯥꯡ ꯃꯍꯥꯛꯀꯤ ꯄꯨꯂꯤꯁ ꯀꯁꯇꯗꯤ ꯔꯤꯃꯥꯟꯒꯤ ꯃꯇꯝ ꯂꯣꯏꯔꯗꯨꯅ ꯖꯨꯗꯤꯁꯤꯌꯦꯜ ꯃꯦꯖꯤꯁꯇ꯭ꯔꯦꯠ ꯐꯥꯔꯁ ꯀ꯭ꯂꯥꯁ ꯏꯝꯐꯥꯜ ꯋꯦꯁ 2ꯒꯤ ꯀꯣꯔꯠ ꯄꯨꯂꯤꯁꯅ ꯑꯃꯨꯛ ꯍꯟꯅ ꯄꯨꯊꯣꯔꯛꯈꯤꯕꯒ ꯂꯣꯏꯅꯅ ꯃꯈꯥ ꯇꯥꯅ case FIR number 3/2023 under section 325, 354, 448 IPC ꯑꯁꯤꯒ ꯃꯔꯤ ꯂꯩꯅꯅ ꯏꯟꯚꯦꯁꯇꯤꯒꯦꯁꯟ ꯆꯠꯊꯒꯗꯕ ꯋꯥꯠꯂꯤꯕꯅ ꯃꯤꯑꯣꯏ ꯑꯁꯤꯕꯨ ꯊꯥ ꯑꯁꯤꯒꯤ 24 ꯐꯥꯎꯕ ꯃꯈꯥ ꯇꯥꯅ ꯄꯨꯂꯤꯁ ꯀꯁꯇꯗꯤ ꯔꯤꯃꯥꯟ ꯄꯤꯕꯤꯌꯨ ꯍꯥꯏꯗꯨꯅ ꯄ꯭ꯂꯦꯌꯔ ꯇꯧꯔꯛꯈꯤ꯫ ꯀꯣꯔꯠꯅꯁꯨ ꯄꯨꯂꯤꯁꯀꯤ ꯄ꯭ꯂꯦꯌꯔ ꯑꯁꯤꯗ ꯑꯌꯥꯕ ꯄꯤꯔꯗꯨꯅ ꯃꯤꯑꯣꯏ ꯑꯁꯤꯕꯨ ꯊꯥ ꯑꯁꯤꯒꯤ 24 ꯐꯥꯎꯕ ꯄꯨꯂꯤꯁ ꯀꯁꯇꯗꯤ ꯔꯤꯃꯥꯟ ꯇꯧꯈꯤꯕꯅꯤ ꯍꯥꯏꯗꯨꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯀꯥꯝꯖꯣꯡ ꯗꯤꯁꯇ꯭ꯔꯤꯛꯀꯤ ꯅꯝꯕꯤꯁꯥ ꯈꯨꯜꯒꯤ ꯈꯨꯟꯖꯥꯁꯤꯡ ꯏꯝꯐꯥꯜꯗ ꯑꯃꯨꯛꯇꯪ ꯂꯥꯛꯄꯒꯤ ꯒꯥꯔꯤ ꯚꯔꯥ ꯂꯨꯄꯥ 800 ꯇꯤꯡꯂꯤ꯫ PHC ꯑꯃ ꯁꯥꯔꯦ, ꯁꯪꯒꯥꯗ꯭ꯔꯤ꯫ ꯗꯣꯛꯇꯔ ꯑꯃꯁꯨꯡ ꯅꯔꯁꯁꯤꯡꯒꯤ ꯀ꯭ꯋꯥꯔꯇꯔ ꯌꯥꯎꯗꯦ꯫ ꯀ꯭ꯂꯥꯁ 5 ꯐꯥꯎꯕꯗꯪ ꯇꯝꯕ ꯌꯥꯕ ꯖꯨꯅꯤꯌꯔ ꯁ꯭ꯀꯨꯜ ꯑꯃꯈꯛ ꯂꯩꯍꯧꯏ꯫ ꯕꯤꯖꯣꯏ ꯂꯥꯏꯁ꯭ꯔꯝ꯫ ꯀꯨꯝꯖꯥ ꯏꯪ 2016ꯇ ꯂꯩꯔꯝꯕ ꯃꯇꯝ ꯑꯗꯨꯒꯤ ꯂꯩꯉꯥꯛꯅ ꯃꯅꯤꯄꯨꯔꯒꯤ ꯆꯤꯡ ꯑꯃꯁꯨꯡ ꯇꯝꯒꯤ ꯃꯤꯌꯥꯝꯗ ꯂꯩꯉꯥꯛꯅ ꯄꯥꯏꯈꯠꯄ ꯆꯥꯎꯈꯠ ꯊꯧꯔꯥꯡꯒꯤ ꯊꯕꯛꯁꯤꯡ ꯍꯛꯊꯦꯡꯅꯅ ꯃꯈꯣꯏꯒꯤ ꯃꯈꯨꯠꯇ ꯌꯧꯍꯟꯕꯗ ꯃꯇꯦꯡ ꯑꯣꯏꯅꯕꯒꯤꯗꯃꯛ ꯍꯥꯟꯅꯗꯒꯤ ꯂꯩꯔꯛꯈꯤꯕ ꯗꯤꯁꯇ꯭ꯔꯤꯛ ꯃꯥꯄꯟꯒꯤ ꯃꯊꯛꯇ ꯑꯅꯧꯕ ꯗꯤꯁꯇ꯭ꯔꯤꯛ ꯇꯔꯦꯠ ꯍꯥꯞꯆꯤꯜꯂꯒ ꯑꯄꯨꯟꯕ ꯗꯤꯁꯇ꯭ꯔꯤꯛ 16 ꯁꯨꯍꯟꯈꯤꯕꯗ ꯌꯥꯎꯈꯤꯕ ꯀꯥꯝꯖꯣꯡ ꯗꯤꯁꯇ꯭ꯔꯤꯛꯀꯤ ꯅꯝꯕꯤꯁꯥ ꯈꯨꯜꯒꯤ ꯈꯨꯟꯖꯥꯁꯤꯡꯅ ꯃꯅꯤꯄꯨꯔ ꯂꯩꯉꯥꯛꯀꯤ ꯆꯞ ꯆꯥꯕ ꯃꯁꯛ ꯃꯌꯦꯛ ꯁꯦꯡꯅ ꯈꯪꯍꯧꯗ꯭ꯔꯤ꯫ ꯆꯠꯂꯤꯕ ꯊꯥ ꯑꯁꯤꯒꯤ 15 ꯑꯃꯁꯨꯡ 16ꯇ ꯈꯨꯜ ꯑꯁꯤꯗ ꯅꯨꯃꯤꯠ ꯅꯤꯅꯤ ꯆꯨꯞꯅ ꯂꯩꯗꯨꯅ ꯈꯨꯟꯖꯥꯁꯤꯡꯒ ꯍꯛꯊꯦꯡꯅꯅ ꯋꯥꯔꯤ ꯁꯥꯔꯛꯄꯗ ꯃꯈꯣꯏꯅ ꯍꯥꯏ, ꯅꯝꯕꯤꯁꯥ ꯈꯨꯜ ꯑꯁꯤ ꯀꯥꯝꯖꯣꯡ ꯗꯤꯁꯇ꯭ꯔꯤꯛ ꯍꯦꯗꯀ꯭ꯋꯥꯔꯇꯔꯗꯒꯤ ꯀꯤꯂꯣꯃꯤꯇꯔ 30 ꯔꯣꯝ ꯂꯥꯞꯅ ꯂꯩꯕꯅꯤ꯫ ꯈꯨꯜ ꯑꯁꯤꯗ ꯃꯤꯑꯣꯏ 900 ꯂꯣꯝ ꯈꯨꯟꯗꯥꯔꯤ꯫ ꯃꯈꯣꯏꯒꯤ ꯃꯅꯨꯡꯗꯅ ꯇꯥꯡꯈꯨꯜꯁꯤꯡꯅ ꯅꯝꯃꯤ ꯑꯃꯁꯨꯡ ꯈꯨꯟꯖꯥꯁꯤꯡꯒꯤ ꯃꯔꯨꯑꯣꯏꯕ ꯁꯤꯟꯐꯝꯗꯤ ꯂꯧꯎ ꯁꯤꯡꯎꯕꯒꯤ ꯊꯕꯛꯅꯤ꯫ ꯃꯁꯤꯗꯒꯤ ꯍꯦꯟꯗꯣꯔꯛꯇꯨꯅ ꯂꯧ ꯂꯣꯛꯄ ꯂꯣꯏꯔꯒ ꯃꯇꯝ ꯃꯇꯝꯒꯤ ꯑꯣꯏꯕ ꯃꯅꯥ ꯃꯁꯤꯡ, ꯃꯍꯩ ꯃꯔꯣꯡꯁꯤꯡꯁꯨ ꯊꯥꯏ꯫ ꯑꯗꯨꯕꯨ ꯄꯣꯠꯊꯣꯛꯁꯤꯡ ꯑꯗꯨ ꯈꯨꯜ ꯑꯁꯤꯒꯤ ꯈꯨꯟꯖꯥꯁꯤꯡꯅ ꯁꯤꯖꯤꯟꯅꯕꯗ ꯂꯦꯝꯄꯥꯅ ꯀꯣꯟꯅꯕꯒꯤ ꯃꯊꯛꯇ ꯑꯌꯥꯝꯕ ꯆꯥꯡꯗ ꯂꯦꯝꯃꯤ꯫ ꯑꯗꯨꯕꯨ ꯑꯔꯦꯝꯕ ꯃꯅꯥ ꯃꯁꯤꯡ ꯑꯃꯁꯨꯡ ꯃꯍꯩ ꯃꯔꯣꯡꯁꯤꯡ ꯑꯗꯨ ꯌꯣꯟꯐꯝ ꯂꯩꯇꯦ꯫ ꯀꯁꯨꯝ ꯈꯨꯂꯦꯟ ꯍꯦꯗꯀ꯭ꯋꯥꯔꯇꯔ ꯇꯥꯟꯅ ꯄꯨꯗꯨꯅ ꯌꯣꯟꯒꯦ ꯍꯥꯏꯔꯒꯁꯨ ꯀꯤꯂꯣꯃꯤꯇꯔ 30 ꯁꯥꯡꯕ ꯆꯤꯡ ꯂꯝꯕꯤ ꯆꯠꯄꯗꯒꯤ ꯇꯉꯥꯏꯐꯗꯕ ꯂꯩ꯫ ꯏꯝꯐꯥꯜ ꯇꯥꯟꯅ ꯄꯨꯔꯒ ꯌꯣꯟꯕꯒꯤ ꯈꯨꯗꯣꯡꯆꯥꯕꯁꯨ ꯂꯩꯇꯦ, ꯃꯔꯝꯗꯤ ꯅꯝꯕꯤꯁꯥꯗꯒꯤ ꯏꯝꯐꯥꯜ ꯐꯥꯎꯕꯒꯤ ꯆꯠꯊꯣꯛ ꯆꯠꯁꯤꯟꯒꯤ ꯒꯥꯔꯤ ꯚꯥꯔꯥ ꯃꯤ ꯑꯃꯃꯝꯗ ꯂꯨꯄꯥ 400, 400 ꯂꯧꯏ꯫ ꯃꯔꯝ ꯑꯁꯤꯅ ꯈꯨꯟꯖꯥ ꯑꯃꯅ ꯏꯝꯐꯥꯜꯗ ꯑꯃꯨꯛꯇꯪ ꯂꯥꯛꯄꯗ ꯇꯉꯥꯏꯐꯗꯅ ꯂꯨꯄꯥ 800 ꯄꯥꯏꯗꯕ ꯌꯥꯗꯦ꯫ ꯈꯨꯜ ꯑꯁꯤꯗꯒꯤ ꯏꯝꯐꯥꯜ ꯌꯧꯅ ꯆꯦꯜꯂꯤꯕ ꯄꯦꯁꯦꯟꯖꯔ ꯒꯥꯔꯤꯁꯤꯡꯒꯤ ꯃꯁꯤꯡꯁꯨ ꯁꯨꯞꯅꯒꯤ ꯑꯍꯨꯝ ꯈꯛꯇꯅꯤ꯫ ꯃꯁꯤꯒꯤ ꯃꯅꯨꯡꯗ ꯃꯅꯤꯄꯨꯔ ꯁ꯭ꯇꯦꯠ ꯔꯣꯗ ꯇ꯭ꯔꯥꯟꯁꯄꯣꯔꯠ ꯀꯣꯔꯄꯣꯔꯦꯁꯟꯒꯤ ꯕꯁ ꯑꯃ ꯑꯗꯨꯒ ꯄ꯭ꯔꯥꯏꯚꯦꯠꯀꯤ ꯋꯤꯡꯒꯔ ꯑꯅꯤꯒꯅꯤ꯫ ꯂꯝꯕꯤꯒꯤ ꯑꯣꯏꯅꯗꯤ ꯅꯝꯕꯤꯁꯥꯗꯒꯤ ꯀꯥꯝꯖꯣꯡ ꯗꯤꯁꯇ꯭ꯔꯤꯛ ꯍꯦꯗꯀ꯭ꯋꯥꯔꯇꯔ ꯐꯥꯎꯕꯒꯤ ꯂꯝꯕꯤ ꯑꯁꯤ ꯃꯍꯧꯁꯥꯒ ꯃꯥꯟꯅꯗ꯭ꯔꯦ, ꯈꯔꯗꯤ ꯐꯔꯦ꯫ ꯑꯗꯨꯕꯨ ꯀꯥꯝꯖꯣꯡꯗꯒꯤ ꯏꯝꯐꯥꯜ ꯎꯈ꯭ꯔꯨꯜ ꯂꯝꯕꯤꯒꯤ ꯐꯤꯟꯁ ꯀꯣꯔꯅꯔ ꯐꯥꯎꯕꯒꯤ ꯀꯤꯂꯣꯃꯤꯇꯔ 50 ꯔꯣꯝ ꯁꯥꯡꯂꯤꯕ ꯂꯝꯕꯤ ꯑꯁꯤꯗꯤ ꯍꯧꯖꯤꯛꯇꯗ ꯀꯣꯏꯂꯥꯁ ꯊꯥꯕꯒꯤ ꯊꯕꯛ ꯆꯠꯊꯔꯤ꯫ ꯀꯣꯏꯂꯥꯁ ꯊꯥꯕ ꯂꯣꯏꯔꯕꯁꯨ ꯂꯝꯕꯤ ꯑꯁꯤ ꯁꯤꯡꯒꯜ ꯂꯦꯟ ꯑꯣꯏꯕꯅ ꯀꯔꯤꯒꯨꯝꯕ ꯃꯇꯝꯗ ꯒꯥꯔꯤ ꯑꯆꯧꯕ ꯑꯅꯤ ꯊꯩꯅꯔꯛꯄ ꯃꯥꯡꯖꯧꯅꯅ ꯐꯤꯕꯝ ꯁꯦꯝꯍꯧꯗ꯭ꯔꯒꯗꯤ ꯒꯥꯔꯤ ꯊꯩꯅꯕꯗ ꯈꯨꯗꯣꯡꯆꯥꯗꯕ ꯀꯌꯥ ꯊꯣꯛꯏ꯫ ꯐꯤꯟꯁ ꯀꯣꯔꯅꯔꯗꯒꯤ ꯌꯥꯏꯉꯪꯄꯣꯛꯄꯤ ꯐꯥꯎꯕꯒꯤꯅ ꯗꯕꯜ ꯂꯦꯟ ꯑꯣꯏꯍꯟꯅꯕ ꯁꯦꯝ ꯁꯥꯕꯒꯤ ꯊꯕꯛ ꯆꯠꯊꯔꯤ꯫ ꯑꯗꯨꯕꯨ ꯊꯕꯛ ꯑꯁꯤ ꯅꯣꯡꯖꯨ ꯊꯥ ꯂꯥꯛꯇ꯭ꯔꯤꯉꯩꯒꯤ ꯃꯃꯥꯡꯗ ꯂꯣꯏꯁꯤꯜꯍꯧꯗ꯭ꯔꯕꯗꯤ ꯃꯤꯌꯥꯝꯗ ꯑꯗꯨꯛꯀꯤ ꯃꯇꯤꯛ ꯑꯋꯥꯕ ꯃꯥꯌꯣꯛꯅꯒꯅꯤ ꯍꯥꯏꯔꯛꯈꯤ꯫ ꯅꯝꯕꯤꯁꯥꯗꯒꯤ ꯀꯥꯝꯖꯣꯡ ꯗꯤꯁꯇ꯭ꯔꯤꯛ ꯍꯦꯗꯀ꯭ꯋꯥꯔꯇꯔ ꯐꯥꯎꯔꯒ ꯏꯝꯐꯥꯜ ꯇꯝꯅ ꯂꯥꯛꯄ ꯃꯇꯝꯗ ꯂꯝꯕꯤ ꯑꯁꯤ ꯁꯥꯡꯃꯟꯕꯅ ꯄꯨꯡ 5 ꯔꯣꯝ ꯆꯪꯏ꯫ ꯑꯗꯨꯕꯨ ꯅꯝꯕꯤꯁꯥꯗꯒꯤ ꯃꯀ꯭ꯂꯥꯡ ꯇꯨꯔꯦꯜ ꯂꯥꯜꯂꯒ ꯀꯁꯨꯝ ꯈꯨꯂꯦꯟ ꯇꯥꯔꯕ ꯃꯇꯨꯡꯗ ꯌꯥꯏꯔꯤꯄꯣꯛꯀꯤ ꯆꯟꯗ꯭ꯔꯈꯣꯡ ꯂꯝꯕꯤꯗ ꯂꯥꯛꯂꯒꯗꯤ ꯏꯝꯐꯥꯜ ꯌꯧꯔꯛꯄꯗ ꯄꯨꯡ 2 ꯆꯪꯉꯦ꯫ ꯑꯗꯨꯕꯨ ꯅꯝꯕꯤꯁꯥꯗꯒꯤ ꯈꯣꯡꯂꯣꯞ ꯐꯥꯎꯕꯒꯤ ꯀꯤꯂꯣꯃꯤꯇꯔ 30 ꯔꯣꯝ ꯁꯥꯡꯂꯤꯕ ꯂꯝꯕꯤ ꯑꯁꯤ ꯍꯧꯖꯤꯛ ꯐꯥꯎꯕ ꯁꯦꯝꯕ ꯂꯣꯏꯁꯤꯟꯗꯕꯅ ꯁꯛꯇꯤꯃꯥꯟ ꯂꯝꯕꯤꯒꯤ ꯊꯥꯛꯇ ꯂꯩꯔꯤ ꯍꯥꯏꯈꯤ꯫ ꯃꯁꯤꯗ ꯅꯠꯇꯅ ꯃꯀ꯭ꯂꯥꯡ ꯇꯨꯔꯦꯜꯒꯤ ꯃꯊꯛꯇ ꯌꯣꯠꯀꯤ ꯅꯠꯇ꯭ꯔꯒꯅ RCCꯒꯤ ꯊꯣꯡ ꯑꯃꯠꯇ ꯂꯩꯇꯕꯅ ꯏꯀꯪ ꯊꯥꯒꯤ ꯃꯇꯝꯗ ꯂꯝꯕꯤ ꯑꯁꯤꯗ ꯆꯠꯄ ꯇꯥꯔꯒꯗꯤ ꯒꯥꯔꯤꯁꯤꯡꯅ ꯇꯨꯔꯦꯜ ꯈꯣꯡꯅꯨꯡꯗ ꯊꯧꯗꯗꯨꯅ ꯇꯨꯔꯦꯜ ꯑꯁꯤ ꯂꯥꯜꯂꯒ ꯆꯠꯊꯣꯛ ꯆꯠꯁꯤꯟ ꯇꯧꯏ꯫ ꯑꯗꯨꯕꯨ ꯀꯔꯤꯒꯨꯝꯕ ꯅꯣꯡꯖꯨ ꯊꯥꯒꯤ ꯃꯇꯝ ꯌꯧꯔꯛꯇꯨꯅ ꯇꯨꯔꯦꯜ ꯑꯁꯤꯒꯤ ꯏꯃꯥꯏ ꯋꯥꯡꯈꯠꯂꯛꯂꯒꯗꯤ ꯇꯨꯔꯦꯜ ꯈꯣꯡꯅꯨꯡꯗ ꯊꯧꯗꯗꯨꯅ ꯂꯥꯟꯊꯣꯛ ꯂꯥꯟꯁꯤꯟ ꯇꯧꯕ ꯌꯥꯔꯣꯏ ꯍꯥꯏꯔꯛꯈꯤ꯫ ꯑꯅꯥ ꯂꯥꯌꯦꯡꯒꯤ ꯂꯝꯗ ꯅꯝꯕꯤꯁꯥꯒꯤ ꯈꯨꯟꯖꯥꯁꯤꯡꯅ ꯐꯣꯡꯗꯣꯔꯛꯄꯗ ꯍꯧꯖꯤꯛ ꯐꯥꯎꯕꯒꯤ ꯑꯣꯏꯅ ꯄ꯭ꯔꯥꯏꯃꯥꯔꯤ ꯍꯦꯜꯊ ꯁꯦꯟꯇꯔ ꯑꯃ ꯑꯣꯏꯅꯕꯒꯤ ꯕꯤꯜꯗꯤꯡ ꯐꯥꯎꯕꯗꯤ ꯁꯥꯕ ꯂꯣꯏꯔꯦ, ꯑꯗꯨꯕꯨ ꯁꯪꯒꯥꯗ꯭ꯔꯤ꯫ ꯃꯁꯤꯒꯤ ꯃꯊꯛꯇ ꯂꯥꯌꯦꯡꯁꯪ ꯑꯁꯤꯗ ꯃꯊꯧ ꯇꯧꯒꯗꯕ ꯗꯣꯛꯇꯔ ꯑꯃꯁꯨꯡ ꯅꯔꯁꯁꯤꯡꯒꯤ ꯂꯩꯐꯝ ꯀ꯭ꯋꯥꯔꯇꯔ ꯁꯥꯕꯗꯤ ꯌꯥꯎꯗꯦ꯫ ꯈꯨꯜ ꯑꯁꯤꯒꯤ ꯃꯤꯑꯣꯏꯁꯤꯡꯅ ꯑꯅꯥ ꯑꯌꯦꯛ ꯌꯥꯎꯔꯛꯂꯕꯗ ꯀꯥꯝꯖꯣꯡ ꯗꯤꯁꯇ꯭ꯔꯤꯛ ꯍꯦꯗꯀ꯭ꯋꯥꯔꯇꯔ ꯇꯥꯟꯅ ꯆꯠꯇꯨꯅ ꯂꯥꯌꯦꯡꯂꯤ꯫ ꯑꯉꯥꯡꯁꯤꯡꯒꯤ ꯃꯍꯩ ꯃꯁꯤꯡ ꯇꯝꯕꯂꯣꯝꯗ ꯌꯦꯡꯂꯕꯁꯨ ꯈꯨꯜ ꯑꯁꯤꯗ ꯍꯧꯖꯤꯛ ꯂꯩꯔꯤꯕꯁꯤ ꯀ꯭ꯂꯥꯁ 5 ꯐꯥꯎꯕꯗꯪ ꯇꯝꯕ ꯌꯥꯕ ꯖꯨꯅꯤꯌꯔ ꯁ꯭ꯀꯨꯜ ꯑꯃꯈꯛꯇꯅꯤ꯫ ꯀ꯭ꯂꯥꯁ 6ꯇꯒꯤ ꯍꯧꯔꯒ ꯑꯌꯥꯝꯕ ꯀ꯭ꯂꯥꯁꯁꯤꯡꯗ ꯈꯨꯜ ꯑꯁꯤꯒꯤ ꯃꯍꯩꯔꯣꯏꯁꯤꯡꯅ ꯂꯥꯏꯔꯤꯛ ꯇꯝꯒꯦ ꯍꯥꯏꯔꯕꯗꯤ ꯀꯥꯝꯖꯣꯡꯗ ꯂꯩꯕ ꯍꯥꯏ ꯁ꯭ꯀꯨꯜ ꯇꯥꯟꯅ ꯆꯠꯂꯒ ꯇꯝꯃꯤ ꯍꯥꯏꯔꯛꯈꯤ꯫ ꯈ꯭ꯋꯥꯏꯗꯒꯤ ꯃꯔꯨ ꯑꯣꯏꯔꯤꯕꯗꯤ ꯈꯨꯜ ꯑꯁꯤꯒꯤ ꯈꯨꯟꯖꯥ 900 ꯂꯣꯝꯅ ꯅꯨꯃꯤꯠ ꯈꯨꯗꯤꯡꯒꯤ ꯊꯛꯅ ꯆꯥꯅꯔꯤꯕ ꯏꯁꯤꯡ ꯑꯁꯤ ꯌꯥꯝꯗ꯭ꯔꯕꯗ ꯀꯤꯂꯣꯃꯤꯇꯔ 3 ꯂꯣꯝ ꯈꯣꯡꯅ ꯆꯠꯂꯒ ꯁꯣꯛꯂꯤ꯫ ꯑꯗꯨꯃꯥꯏꯅꯃꯛ ꯀꯔꯤꯒꯨꯝꯕ ꯅꯣꯡꯖꯨ ꯊꯥ ꯂꯥꯛꯂꯕ ꯑꯃꯗꯤ ꯆꯤꯡꯒꯤ ꯂꯣꯛ ꯃꯆꯥ ꯃꯆꯥꯁꯤꯡꯗ ꯏꯁꯤꯡ ꯆꯦꯟꯊꯔꯛꯂꯒꯗꯤ ꯈꯖꯤꯛꯇꯪ ꯁꯥꯐꯔꯤ ꯍꯥꯏꯔꯤ꯫ ꯈꯨꯜ ꯑꯁꯤꯒꯤ ꯈꯨꯟꯖꯥꯁꯤꯡ MGNREGAꯒꯤ ꯃꯈꯥꯗ ꯈꯨꯗꯣꯡꯆꯥꯕ ꯐꯪꯉꯤ꯫ ꯃꯩꯒꯤ ꯐꯤꯕꯝꯁꯨ ꯑꯋꯥꯕ ꯑꯣꯏꯗ꯭ꯔꯤ꯫ ꯑꯗꯨꯃꯥꯏꯅꯃꯛ ꯅꯦꯁꯅꯦꯜ ꯐꯨꯗ ꯁꯦꯀ꯭ꯌꯨꯔꯤꯇꯤ ꯑꯦꯛꯀꯤ ꯃꯈꯥꯗꯗꯤ ꯈꯨꯜ ꯑꯁꯤꯒꯤ ꯈꯨꯟꯖꯥꯁꯤꯡꯅ ꯈꯨꯗꯣꯡꯆꯥꯕ ꯑꯃꯠꯇ ꯐꯪꯂꯛꯇꯕ ꯆꯍꯤ 3-4 ꯁꯨꯖꯤꯜꯂꯛꯂꯦ ꯍꯥꯏꯅꯁꯨ ꯐꯣꯡꯗꯣꯔꯛꯈꯤ꯫ ꯈꯨꯟꯖꯥꯁꯤꯡꯕꯨ ꯉꯥꯛꯄꯤ ꯁꯦꯟꯕꯤꯅꯕꯒꯤ ꯑꯣꯏꯅꯗꯤ ꯍꯧꯖꯤꯛ ꯃ꯭ꯌꯥꯟꯃꯥꯔꯒ ꯇꯥꯏꯅꯔꯤꯕ ꯈꯨꯜ ꯑꯁꯤꯗ ꯑꯁꯥꯝ ꯔꯥꯏꯐꯜꯁꯀꯤ ꯄꯣꯁ ꯑꯃꯗꯤ ꯂꯩꯔꯤ꯫ ꯑꯗꯨꯃꯥꯏꯅꯃꯛ ꯃꯅꯤꯄꯨꯔ ꯄꯨꯂꯤꯁꯀꯤ ꯑꯣꯏꯕ ꯑꯥꯎꯠꯄꯣꯁ ꯑꯃ ꯊꯝꯅꯤꯡꯕꯒꯤ ꯑꯄꯥꯝꯕ ꯈꯨꯟꯖꯥꯁꯤꯡꯅ ꯐꯣꯡꯗꯣꯛꯅꯔꯛꯈꯤ꯫ ꯅꯝꯕꯤꯁꯥ ꯈꯨꯜꯅ ꯈꯔ ꯁꯥꯐꯔꯕꯁꯨ ꯖꯤ ꯆꯣꯔꯣ ꯑꯃꯁꯨꯡ ꯑꯁꯪ ꯈꯨꯂꯦꯟꯒꯤ ꯈꯨꯟꯖꯥꯁꯤꯡꯗꯤ ꯂꯝꯕꯤꯒꯤ ꯊꯣꯡꯗꯒꯤ ꯍꯧꯔꯒ ꯃꯩ ꯐꯪꯗꯕꯒꯤ ꯑꯋꯥꯕ ꯈꯝ ꯊꯦꯡꯅ ꯃꯥꯌꯣꯛꯅꯍꯧꯔꯤ꯫ ꯑꯃꯔꯣꯝꯗꯅ ꯀꯦꯔꯦꯂꯥ ꯍꯥꯏ ꯀꯣꯔꯠꯅ ꯑꯍꯥꯟꯕ ꯑꯣꯏꯅ ꯔꯤꯖꯅꯦꯜ ꯂꯦꯡꯒ꯭ꯋꯦꯖ ꯖꯖꯃꯦꯟ ꯐꯣꯡꯈ꯭ꯔꯦ꯫ ꯂꯩꯕꯥꯛ ꯑꯁꯤꯗ ꯂꯩꯔꯤꯕ ꯍꯥꯏ ꯀꯣꯔꯠꯁꯤꯡꯒꯤ ꯃꯅꯨꯡꯗ ꯑꯍꯥꯟꯕ ꯑꯣꯏꯅ ꯀꯦꯔꯦꯂꯥ ꯍꯥꯏ ꯀꯣꯔꯠꯅ ꯁ꯭ꯇꯦꯠ ꯑꯗꯨꯒꯤ ꯚꯔꯅꯥꯀ꯭ꯌꯨꯂꯔ ꯑꯃꯁꯨ ꯑꯣꯏꯔꯤꯕ ꯔꯤꯖꯅꯦꯜ ꯂꯦꯡꯒ꯭ꯋꯦꯖ ꯃꯂꯥꯌꯥꯂꯝ ꯂꯣꯜꯗ ꯍꯥꯏ ꯀꯣꯔꯠ ꯑꯁꯤꯅ ꯄꯤꯈꯤꯕ ꯖꯖꯃꯦꯟ ꯑꯃꯁꯨꯡ ꯑꯣꯔꯗꯔ ꯑꯅꯤ ꯏꯍꯥꯟ ꯍꯥꯟꯅ ꯐꯣꯡꯗꯣꯛꯈ꯭ꯔꯦ꯫ ꯃꯂꯥꯌꯥꯂꯝ ꯂꯣꯜꯗ ꯐꯣꯡꯈ꯭ꯔꯕ ꯖꯖꯃꯦꯟꯁꯤꯡ ꯑꯗꯨ ꯍꯥꯏ ꯀꯣꯔꯠ ꯑꯗꯨꯒꯤ ꯆꯤꯐ ꯖꯁꯇꯤꯁ ꯑꯦꯁ ꯃꯅꯤꯀꯨꯃꯥꯔ ꯑꯃꯁꯨꯡ ꯖꯁꯇꯤꯁ ꯁꯁꯤ ꯄꯤ ꯆꯥꯂꯤ ꯑꯅꯤꯒꯤ ꯕꯦꯟꯆꯅ ꯃꯃꯥꯡ ꯊꯥꯗ ꯄꯤꯈꯤꯕꯅꯤ꯫ ꯗꯤꯕꯤꯖꯟ ꯕꯦꯟꯆꯅ ꯄꯤꯈꯤꯕ ꯖꯖꯃꯦꯟ ꯑꯁꯤ ꯀꯣꯔꯠ ꯑꯁꯤꯒꯤ ꯋꯦꯕꯁꯥꯏꯠꯇ ꯃꯂꯌꯥꯂꯝ ꯂꯣꯜꯗ ꯐꯪꯍꯟꯈꯤꯕꯅꯤ꯫ ꯄꯟꯕ ꯌꯥꯕꯗꯤ ꯖꯁꯇꯤꯁ DY ꯆꯟꯗ꯭ꯔꯆꯨꯗꯅ ꯂꯩꯕꯥꯛ ꯑꯁꯤꯒꯤ ꯆꯤꯐ ꯖꯁꯇꯤꯁ ꯑꯣꯏꯅ ꯊꯕꯛ ꯄꯨꯔꯛꯈꯤꯕꯗꯒꯤ ꯍꯥꯏ ꯀꯣꯔꯠꯁꯤꯡ ꯑꯃꯁꯨꯡ ꯁꯨꯄ꯭ꯔꯤꯝ ꯀꯣꯔꯠꯅ ꯄꯤꯕ ꯖꯖꯃꯦꯟꯁꯤꯡ ꯔꯤꯖꯅꯦꯜ ꯂꯦꯡꯒ꯭ꯋꯦꯖꯁꯤꯡꯗꯁꯨ ꯐꯪꯍꯟꯅꯅꯕ ꯊꯕꯛ ꯂꯧꯈꯠꯄ ꯍꯧꯔꯛꯈꯤꯕꯅꯤ ꯍꯥꯏꯅꯁꯨ ꯄꯥꯎꯁꯤꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯁꯅꯥ ꯂꯩꯕꯥꯛ ꯄꯥꯎꯆꯦꯗꯒꯤ ꯑꯇꯣꯞꯄ ꯃꯔꯨꯑꯣꯏꯕ ꯏ-ꯄꯥꯎꯁꯤꯡꯕꯨ ꯃꯌꯥꯝꯅ ꯊꯝꯖꯒꯦ꯫ SDCꯒꯤ ꯄꯣꯁ 43 ꯍꯦꯟꯒꯠꯅ ꯂꯧꯕ ꯌꯥꯈ꯭ꯔꯦ꯫ ꯃꯅꯤꯄꯨꯔꯗ ꯍꯧꯖꯤꯛ ꯂꯩꯔꯤꯕ SDCꯁꯤꯡꯒꯤ ꯑꯋꯥꯠꯄ ꯑꯁꯤ ꯃꯦꯟꯈꯠꯄ ꯉꯝꯅꯕꯒꯤꯗꯃꯛ SDCꯒꯤ ꯑꯍꯦꯟꯕ ꯄꯣꯁ 43 ꯍꯦꯟꯒꯠꯍꯟꯕꯗ ꯉꯁꯤ ꯄꯥꯡꯊꯣꯛꯈꯤꯕ ꯀꯦꯕꯤꯅꯦꯠ ꯃꯤꯐꯝꯅ ꯑꯌꯥꯕ ꯄꯤꯈ꯭ꯔꯦ꯫ ꯉꯁꯤ ꯅꯨꯃꯤꯗꯥꯡꯋꯥꯏꯔꯝ ꯄꯨꯡ 5 ꯔꯣꯝ ꯇꯥꯕ ꯃꯇꯝꯗ ꯆꯤꯐ ꯃꯤꯅꯤꯁꯇꯔ ꯁꯦꯀ꯭ꯔꯦꯇꯔꯤꯌꯦꯠꯀꯤ ꯀꯦꯕꯤꯅꯦꯠ ꯍꯣꯜꯗ ꯆꯤꯐ ꯃꯤꯅꯤꯁꯇꯔ ꯑꯦꯟ ꯕꯤꯔꯦꯟꯅ ꯄ꯭ꯔꯤꯁꯥꯏꯗ ꯇꯧꯗꯨꯅ ꯄꯥꯡꯊꯣꯛꯈꯤꯕ ꯀꯦꯕꯤꯅꯦꯠ ꯃꯤꯐꯝꯅ ꯋꯥꯔꯦꯞ ꯑꯁꯤ ꯂꯧꯈꯤꯕꯅꯤ ꯍꯥꯏꯔꯤ꯫ ꯃꯤꯐꯝ ꯑꯗꯨꯒꯤ ꯃꯇꯥꯡꯗ ꯃꯅꯤꯄꯨꯔ ꯂꯩꯉꯥꯛꯀꯤ ꯋꯥꯉꯥꯡꯂꯣꯏꯁꯨ ꯑꯣꯏꯔꯤꯕ IPR minister doctor ꯁꯄꯝ ꯔꯟꯖꯟꯅ ꯍꯥꯏ, ꯀꯨꯝꯖꯥ ꯏꯪ 2016ꯇ ꯃꯅꯤꯄꯨꯔ ꯄꯕ꯭ꯂꯤꯛ ꯁꯔꯚꯤꯁ ꯀꯃꯤꯁꯟꯅ ꯂꯧꯈꯤꯕ ꯑꯦꯛꯖꯥꯃꯤꯅꯦꯁꯟ ꯑꯃ ꯀꯨꯝꯖꯥ ꯏꯪ 2022ꯗ ꯑꯃꯨꯛ ꯍꯟꯅ ꯄꯥꯡꯊꯣꯛꯈꯤꯕ ꯑꯗꯨꯗ ꯍꯥꯟꯅ SDCꯒꯤ ꯄꯣꯁ 48 ꯈꯛ ꯌꯥꯎꯔꯝꯕ ꯑꯗꯨ ꯄꯣꯁ 43 ꯍꯥꯞꯀꯠꯂꯒ ꯄꯨꯟꯅ ꯄꯣꯁ 91 ꯂꯧꯅꯕ ꯀꯦꯕꯤꯅꯦꯠꯅ ꯋꯥꯔꯦꯞ ꯂꯧꯈ꯭ꯔꯦ꯫ ꯀꯨꯝꯖꯥ ꯏꯪ 2022ꯗ ꯄꯥꯡꯊꯣꯛꯈꯤꯕ ꯑꯦꯛꯖꯥꯝ ꯑꯗꯨꯗ ꯄꯨꯟꯅ ꯃꯤꯑꯣꯏ 168ꯒꯤ ꯐꯜ ꯂꯥꯎꯊꯣꯛꯈꯤꯕꯅꯤ꯫ ꯃꯈꯣꯏꯁꯤꯡ ꯑꯗꯨꯒꯤ ꯃꯅꯨꯡ ꯃꯦꯔꯤꯠ ꯂꯤꯁ꯭ꯠ ꯌꯦꯡꯂꯒ SDCꯒꯤ ꯄꯣꯁꯀꯤꯗꯃꯛ ꯍꯥꯟꯅ ꯂꯧꯅꯕ ꯇꯧꯔꯝꯕ ꯄꯣꯁ 48 ꯑꯗꯨꯒꯤ ꯃꯊꯛꯇ ꯑꯇꯣꯞꯄ ꯄꯣꯁ 43 ꯍꯥꯞꯀꯠꯅꯕ ꯉꯁꯤꯒꯤ ꯀꯦꯕꯤꯅꯦꯠ ꯃꯤꯐꯝ ꯑꯗꯨꯅ ꯋꯥꯔꯦꯞ ꯂꯧꯈꯤꯕꯅꯤ ꯍꯥꯏꯔꯤ꯫ ꯉꯁꯤꯒꯤ ꯃꯤꯐꯝ ꯑꯗꯨꯗ ꯀꯥꯎꯟꯁꯤꯜ ꯑꯣꯐ ꯃꯤꯅꯤꯁꯇꯔꯁꯤꯡ, ꯆꯤꯐ ꯁꯦꯀ꯭ꯔꯦꯇꯔꯤ ꯂꯣꯏꯅꯅ ꯃꯅꯤꯄꯨꯔ ꯂꯩꯉꯥꯛꯀꯤ ꯃꯔꯤ ꯂꯩꯅꯕ ꯗꯤꯄꯥꯔꯠꯃꯦꯟꯠꯁꯤꯡꯒꯤ ꯑꯣꯐꯤꯁꯥꯔꯁꯤꯡꯁꯨ ꯁꯔꯨꯛ ꯌꯥꯈꯤ꯫ ꯑꯃꯔꯣꯝꯗꯅ ꯇꯣꯇꯦꯜ ꯁꯠꯗꯥꯎꯟ ꯆꯠꯊꯔꯒꯅꯤ ꯀꯃꯤꯇꯤ꯫ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤꯒꯤ ꯁꯔꯨꯛ ꯑꯃ ꯇꯃꯦꯡꯂꯣꯡ ꯗꯤꯁꯇ꯭ꯔꯤꯛꯀꯤ ꯂꯨꯡꯀꯥꯎꯗꯒꯤ ꯐꯥꯏꯇꯣꯜ ꯚꯤꯂꯦꯖ ꯐꯥꯎꯕꯒꯤ ꯃꯔꯛꯇ ꯄꯥꯛꯊꯣꯔꯛꯄꯒꯤ ꯂꯝꯒꯤ ꯀꯝꯄꯦꯟꯁꯦꯁꯟ ꯄꯤꯊꯣꯛꯇ꯭ꯔꯕꯗꯤ ꯄꯨꯡ 48ꯒꯤ ꯇꯣꯇꯦꯜ ꯁꯠꯗꯥꯎꯟ ꯆꯠꯊꯔꯒꯅꯤ꯫ NH 37 package 7 affected village ꯀꯃꯤꯇꯤꯒꯤ ꯆꯤꯌꯔꯃꯦꯟ ꯑꯃꯗꯤ ꯁꯦꯀ꯭ꯔꯦꯇꯔꯤ ꯑꯅꯤꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏ, ꯀꯃꯤꯇꯤ ꯑꯁꯤꯒꯤ ꯑꯄꯨꯟꯕ ꯃꯤꯐꯝ ꯑꯃ ꯍꯧꯈꯤꯕ ꯊꯥ ꯑꯁꯤꯒꯤ 18ꯗ ꯄꯥꯡꯊꯣꯛꯈ꯭ꯔꯦ꯫ ꯃꯤꯐꯝ ꯑꯗꯨꯗ ꯑꯃꯠꯇ ꯑꯣꯏꯅ ꯂꯧꯈꯤꯕ ꯋꯥꯔꯦꯞꯀꯤ ꯃꯇꯨꯡ ꯏꯟꯅ ꯂꯝꯕꯤ ꯄꯥꯛꯊꯣꯔꯛꯄꯗ ꯁꯣꯛꯂꯕ ꯂꯝ ꯃꯄꯨꯁꯤꯡꯒꯤ ꯄꯤꯒꯗꯕ ꯀꯝꯄꯦꯟꯁꯦꯁꯟ ꯇꯃꯦꯡꯂꯣꯡ ꯗꯤꯁꯇ꯭ꯔꯤꯛꯀꯤ ꯃꯔꯤ ꯂꯩꯅꯕ ꯗꯤꯄꯥꯔꯠꯃꯦꯟꯠ ꯑꯃꯗꯤ NHIDCLꯅ ꯊꯥ ꯑꯁꯤꯒꯤ 28 ꯐꯥꯎꯕꯒꯤ ꯃꯅꯨꯡꯗ ꯄꯤꯊꯣꯛꯇ꯭ꯔꯕꯗꯤ ꯃꯊꯪ ꯊꯥ ꯃꯥꯔꯆ 2ꯗꯒꯤ ꯍꯧꯔꯒ ꯅꯦꯁꯅꯦꯜ ꯍꯥꯏꯋꯦ 37 ꯑꯃꯗꯤ ꯅꯦꯁꯅꯦꯜ ꯄ꯭ꯔꯣꯖꯦꯛ ꯀꯟꯁꯇ꯭ꯔꯛꯁꯟ ꯄꯨꯡ 48ꯒꯤ ꯇꯣꯇꯦꯜ ꯁꯠꯗꯥꯎꯟ ꯆꯠꯊꯔꯒꯅꯤ꯫ ꯇꯣꯇꯦꯜ ꯁꯠꯗꯥꯎꯟ ꯃꯅꯨꯡꯗ ꯊꯣꯛꯂꯛꯄ ꯄꯥꯝꯗꯕ ꯊꯧꯗꯣꯛꯁꯤꯡ NHIDCLꯅ ꯇꯦꯛꯆꯥꯛ ꯄꯨꯒꯗꯕꯅꯤ ꯍꯥꯏꯅꯁꯨ ꯆꯦꯔꯣꯜ ꯑꯗꯨꯗ ꯃꯈꯥ ꯇꯥꯔꯤ꯫ ꯑꯃꯔꯣꯝꯗꯅ, ꯈꯣꯡꯁꯥꯡ ꯔꯦꯜꯋꯦ ꯁ꯭ꯇꯦꯁꯟꯗ ILP check ꯄꯣꯁ ꯍꯥꯡꯕꯤꯌꯨ, ꯄꯦꯀꯥꯝ꯫ ꯍꯧꯖꯤꯛꯃꯛꯀꯤ ꯑꯣꯏꯅ ꯏꯝꯐꯥꯜꯒ ꯈ꯭ꯋꯥꯏꯗꯒꯤ ꯍꯦꯟꯅ ꯅꯛꯅꯕ ꯔꯦꯜꯋꯦ ꯁ꯭ꯇꯦꯁꯟ ꯑꯣꯏꯔꯤꯕ ꯈꯣꯡꯁꯥꯡ ꯔꯦꯜꯋꯦ ꯁ꯭ꯇꯦꯁꯟ ꯑꯁꯤꯗ ꯅꯨꯃꯤꯠ ꯈꯨꯗꯤꯡꯒꯤ ꯃꯤꯇꯣꯞ ꯀꯌꯥ ꯃꯔꯨꯝ ꯂꯦꯞꯇꯅ ꯆꯪꯁꯤꯜꯂꯛꯂꯕꯁꯨ, ꯏꯟꯅꯔ ꯂꯥꯏꯟ ꯄꯔꯃꯤꯠ ꯆꯦꯛ ꯇꯧꯅꯕ ꯄꯔꯃꯤꯅꯦꯟ ꯑꯣꯏꯕ ꯄꯣꯁ ꯑꯃꯠꯇ ꯂꯩꯇꯦ꯫ ꯃꯇꯝ ꯃꯇꯝꯒꯤ ꯑꯣꯏꯅ ꯄꯨꯂꯤꯁꯀꯤ ꯃꯣꯕꯥꯏꯜ ꯇꯤꯝ ꯂꯥꯛꯂꯒ ꯆꯦꯛ ꯇꯧꯕ ꯊꯦꯡꯅꯩ꯫ ꯑꯊꯨꯕ ꯃꯇꯝꯗ ꯆꯦꯛ ꯄꯣꯁ ꯍꯥꯡꯕꯤꯌꯨ ꯍꯥꯏꯅ ꯄꯤꯁ ꯀꯃꯤꯇꯤ ꯀꯪꯂꯩꯄꯥꯛ ꯃꯅꯤꯄꯨꯔ, ꯄꯦꯀꯥꯝꯒꯤ ꯄ꯭ꯔꯁꯤꯗꯦꯟ KH Rajesh ꯃꯩꯇꯩꯅ ꯐꯣꯡꯗꯣꯛꯈ꯭ꯔꯦ꯫ ꯋꯥꯐꯝ ꯑꯁꯤ PAC KAMꯒꯤ ꯄ꯭ꯔꯁꯤꯗꯦꯟ KH ꯔꯥꯖꯦꯁꯅ ꯂꯨꯆꯤꯡꯕ ꯑꯈꯟꯅꯕ ꯇꯤꯝ ꯑꯃꯅ ꯔꯦꯜꯋꯦ ꯁ꯭ꯇꯦꯁꯟ ꯑꯁꯤꯒꯤ ꯍꯧꯖꯤꯛ ꯑꯣꯏꯔꯤꯕ ꯐꯤꯕꯝ ꯑꯁꯤꯕꯨ ꯌꯦꯡꯁꯤꯟꯕꯒꯤ ꯈꯣꯡꯖꯪ ꯑꯃꯗ ꯃꯍꯥꯛꯅ ꯐꯣꯡꯗꯣꯛꯈꯤꯕꯅꯤ꯫ KH ꯔꯥꯖꯦꯁꯅ ꯃꯈꯥ ꯇꯥꯅ ꯍꯥꯏ, ꯁ꯭ꯇꯦꯁꯟ ꯑꯁꯤ ꯃꯊꯧ ꯍꯧꯈꯤꯕ ꯊꯥ ꯈꯔ ꯍꯧꯈ꯭ꯔꯕꯁꯨ, ꯁ꯭ꯇꯦꯁꯟ ꯑꯁꯤꯗ ꯑꯋꯥꯠꯄ ꯌꯥꯝꯅ ꯂꯩꯔꯤ꯫ ꯁ꯭ꯇꯦꯁꯟ ꯑꯁꯤꯒꯤ ꯃꯦꯟ ꯒꯦꯠ ꯂꯩꯇ꯭ꯔꯤ꯫ ꯁ꯭ꯇꯦꯁꯟ ꯇꯝꯅ ꯆꯪꯂꯛꯂꯤꯕ ꯒꯥꯔꯤ ꯑꯁꯤ ꯍꯧꯖꯤꯛ ꯎꯐꯨꯜ ꯍꯧꯕꯅ ꯃꯤꯌꯥꯝꯅ ꯈꯨꯗꯣꯡꯆꯥꯗꯕ ꯊꯦꯡꯅꯔꯤ꯫ ꯅꯣꯡꯖꯨ ꯊꯥ ꯃꯇꯝ ꯑꯣꯏꯔꯒꯗꯤ ꯂꯩꯈꯣꯝꯅ ꯄꯦꯁꯦꯟꯖꯔꯁꯤꯡꯗ ꯈꯨꯗꯣꯡꯆꯥꯗꯕ ꯊꯣꯛꯂꯒꯅꯤ꯫ ꯁ꯭ꯇꯦꯁꯟ ꯑꯁꯤꯗ ꯄꯦꯁꯦꯟꯖꯔꯁꯤꯡꯅ ꯁꯤꯖꯤꯟꯅꯅꯕ ꯏꯁꯤꯡ ꯐꯪꯗ꯭ꯔꯤ꯫ ꯁ꯭ꯇꯦꯁꯟ ꯑꯁꯤꯒꯤ ꯑꯋꯥꯠꯄ ꯃꯌꯥꯝ ꯑꯁꯤ ꯃꯔꯤ ꯂꯩꯅꯕꯁꯤꯡꯅꯁꯨ ꯌꯦꯡꯁꯤꯟꯕꯤꯌꯨ ꯍꯥꯏꯅ ꯑꯄꯤꯜ ꯇꯧꯈꯤ꯫ ꯈꯣꯡꯊꯥꯡ ꯔꯦꯜꯋꯦ ꯑꯁꯤꯒꯤ ꯑꯣꯐꯤꯁꯤꯌꯦꯜ ꯑꯃꯒ ꯁꯅꯥ ꯂꯩꯕꯥꯛꯀꯤ ꯄꯥꯎꯃꯤꯒ ꯑꯈꯟꯅꯅ ꯎꯅꯕꯗ ꯍꯥꯏ, ꯁ꯭ꯇꯦꯁꯟ ꯑꯁꯤ ꯍꯧꯖꯤꯛ ꯁꯦꯝꯖꯤꯟ ꯁꯥꯖꯤꯟꯕ ꯂꯣꯏꯗ꯭ꯔꯤ꯫ ꯁ꯭ꯇꯦꯁꯟ ꯑꯁꯤꯒꯤ ꯃꯦꯟ ꯄꯥꯋꯔ ꯌꯥꯝꯅ ꯋꯥꯠꯂꯤ꯫ ꯍꯧꯖꯤꯛ ꯁ꯭ꯇꯦꯁꯟ ꯑꯁꯤꯒꯤ ꯑꯣꯏꯅ ꯁ꯭ꯇꯦꯁꯟ ꯃꯥꯁꯇꯔ ꯑꯅꯤꯈꯛꯇ ꯂꯩꯗꯨꯅ ꯊꯕꯛ ꯆꯂꯥꯏꯕꯅꯤ꯫ ꯍꯧꯖꯤꯛ ꯍꯧꯖꯤꯛ ꯁ꯭ꯇꯦꯁꯟ ꯑꯁꯤꯗ ꯂꯥꯛꯂꯤꯕ ꯄꯦꯁꯦꯟꯖꯔꯁꯤꯡꯒꯤ ꯁꯤꯖꯤꯟꯅꯕ ꯏꯁꯤꯡ, ꯑꯣꯐꯤꯁꯤꯌꯦꯜꯁꯤꯡꯅ ꯂꯩꯔꯤꯕ ꯀ꯭ꯋꯥꯇꯔꯁꯤꯡꯗ ꯏꯁꯤꯡ ꯐꯪꯕ ꯉꯝꯗ꯭ꯔꯤ꯫ ꯃꯁꯤꯅ ꯈꯨꯗꯣꯡꯆꯥꯗꯕ ꯀꯌꯥꯁꯨ ꯃꯥꯌꯣꯛꯅꯍꯜꯂꯤ꯫ ꯃꯔꯤ ꯂꯩꯅꯕꯁꯤꯡꯗ ꯀꯌꯥꯔꯛ ꯋꯥꯀꯠꯈꯤꯕꯁꯨ ꯂꯩꯈ꯭ꯔꯦ꯫ ꯁ꯭ꯇꯦꯁꯟ ꯑꯁꯤꯗ ꯆꯌꯣꯜ ꯑꯃꯗ ꯇ꯭ꯔꯦꯟ ꯑꯍꯨꯝꯂꯛ ꯂꯥꯛꯏ꯫ ꯍꯥꯏꯔꯤꯕ ꯅꯨꯃꯤꯠꯁꯤꯡ ꯑꯗꯨꯗꯤ ꯅꯤꯡꯊꯧꯀꯥꯕ, ꯌꯨꯝꯁꯀꯩꯁ ꯑꯃꯗꯤ ꯏꯔꯥꯏ ꯅꯨꯃꯤꯠꯅꯤ꯫ ꯅꯨꯃꯤꯠꯁꯤꯡ ꯑꯁꯤꯗ ꯃꯅꯤꯄꯨꯔꯗꯒꯤ ꯄꯦꯁꯦꯟꯖꯔ 120ꯗꯒꯤ 150 ꯔꯣꯝ ꯍꯦꯛ ꯍꯦꯛ ꯆꯠꯈꯤ꯫ ꯈꯣꯡꯁꯥꯡ ꯔꯦꯜꯋꯦ ꯁ꯭ꯇꯦꯁꯟ ꯑꯁꯤꯗꯒꯤ ꯑꯒꯔꯇꯂꯥ ꯔꯦꯜꯋꯦ ꯁ꯭ꯇꯦꯁꯟ ꯐꯥꯎꯕꯗ ꯄꯨꯟꯅ ꯁ꯭ꯇꯦꯁꯟ 11 ꯂꯩ꯫ ꯍꯧꯖꯤꯛꯀꯤ ꯑꯣꯏꯅꯗꯤ ꯁ꯭ꯇꯦꯁꯟ ꯑꯁꯤꯗꯒꯤ ꯄꯦꯁꯦꯟꯖꯔꯁꯤꯡꯅ ꯇꯤꯀꯦꯠ ꯈ꯭ꯋꯥꯏꯗꯒꯤ ꯌꯥꯝꯅ ꯂꯧꯔꯤꯕꯁꯤ ꯖꯤꯔꯤꯕꯥꯝ ꯐꯥꯎꯕꯅ ꯑꯣꯏꯔꯤ꯫ ꯈꯣꯡꯁꯥꯡ ꯔꯦꯜꯋꯦ ꯁ꯭ꯇꯦꯁꯟ ꯑꯁꯤꯒꯤ ꯑꯣꯏꯅ ꯍꯧꯖꯤꯛ ꯐꯥꯎꯕꯗ ꯁꯤꯠ ꯔꯤꯖꯥꯔꯚ ꯃꯁꯤꯡ ꯑꯁꯤ 270 ꯈꯛ ꯑꯣꯏꯔꯤ꯫ ꯈꯣꯡꯁꯥꯡ ꯔꯦꯜꯋꯦ ꯁ꯭ꯇꯦꯁꯟꯗꯒꯤ ꯑꯒꯔꯇꯂꯥ ꯔꯦꯜꯋꯦ ꯁ꯭ꯇꯦꯁꯟ ꯐꯥꯎꯕꯗ ꯆꯠꯂꯤꯕ ꯇ꯭ꯔꯦꯟ ꯑꯁꯤ ꯖꯥꯟ ꯁꯇꯥꯕꯗꯤ ꯑꯦꯛꯁꯄ꯭ꯔꯦꯁꯅꯤ꯫ ꯃꯁꯤꯗ ꯁ꯭ꯂꯤꯄꯔ ꯀ꯭ꯂꯥꯁ ꯂꯩꯇꯦ꯫ ꯈꯣꯡꯁꯥꯡ ꯔꯦꯜꯋꯦ ꯁ꯭ꯇꯦꯁꯟ ꯑꯁꯤꯗ ꯇ꯭ꯔꯦꯟ ꯌꯧꯔꯛꯄꯁꯤ ꯅꯨꯡꯊꯤꯜ ꯄꯨꯡ 1ꯒ ꯃꯤꯅꯤꯠ 40ꯗ ꯌꯧꯔꯛꯀꯅꯤ, ꯑꯗꯨꯒ ꯄꯨꯡ 2ꯒ ꯃꯤꯅꯤꯠ 40ꯗ ꯑꯃꯨꯛ ꯆꯠꯈꯤꯒꯅꯤ꯫ ꯈꯣꯡꯁꯥꯡ ꯁ꯭ꯇꯦꯁꯟꯒꯤ ꯑꯣꯏꯅ ꯑꯣꯟꯂꯥꯏꯟ ꯇꯤꯀꯦꯠ ꯕꯨꯀꯤꯡꯒꯤ ꯈꯨꯗꯣꯡꯆꯥꯕꯁꯤ ꯈꯣꯡꯁꯥꯡ ꯔꯦꯜꯋꯦ ꯁ꯭ꯇꯦꯁꯟꯗꯒꯤ ꯕꯗꯥꯄꯨꯔ ꯖꯪꯁꯟ ꯐꯥꯎꯕꯒꯤ ꯑꯣꯏꯅ ꯆꯠꯀꯗꯕ ꯅꯨꯃꯤꯠ ꯑꯗꯨꯒꯤ ꯑꯌꯨꯛ ꯄꯨꯡ 11ꯗꯒꯤ ꯑꯣꯟꯂꯥꯏꯟ ꯕꯨꯀꯤꯡ ꯇꯧꯕ ꯌꯥꯒꯅꯤ꯫ ꯑꯇꯣꯞꯄ ꯅꯨꯃꯤꯠꯁꯤꯡꯗ ꯑꯣꯟꯂꯥꯏꯟꯒꯤ ꯈꯨꯗꯣꯡꯆꯥꯕ ꯂꯩꯇꯦ꯫ ꯑꯗꯨꯒ ꯕꯗꯥꯄꯨꯔ ꯖꯪꯁꯟꯗꯒꯤ ꯑꯒꯔꯇꯂꯥ ꯔꯦꯜꯋꯦ ꯁ꯭ꯇꯦꯁꯟ ꯐꯥꯎꯕꯒꯤ ꯑꯣꯏꯅꯗꯤ ꯇꯤꯀꯦꯠ ꯕꯨꯀꯤꯡꯒꯤ ꯈꯨꯗꯣꯡꯆꯥꯕ ꯃꯇꯝ ꯄꯨꯝꯅꯃꯛꯇ ꯐꯪꯒꯅꯤ꯫ ꯖꯦꯅꯔꯦꯜ ꯀ꯭ꯂꯥꯁꯀꯤ ꯑꯣꯏꯅ ꯁ꯭ꯇꯦꯁꯟꯁꯤꯡꯒꯤ ꯇꯤꯀꯦꯠ ꯃꯃꯜ ꯇꯣꯉꯥꯟ ꯇꯣꯉꯥꯟ ꯂꯩ ꯑꯃꯁꯨꯡ ꯈꯣꯡꯁꯥꯡ ꯔꯦꯜꯋꯦ ꯁ꯭ꯇꯦꯁꯟꯗꯒꯤ ꯊꯤꯉꯧ ꯂꯨꯄꯥ 70, ꯔꯥꯅꯤ ꯒꯥꯏꯗꯤꯟꯂꯤꯎ ꯂꯨꯄꯥ 70, ꯕꯦꯒꯥꯏ ꯆꯨꯡꯄꯥꯎ ꯂꯨꯄꯥ 75, ꯖꯤꯔꯤꯕꯥꯝ ꯂꯨꯄꯥ 75, ꯑꯔꯨꯅꯥꯆꯜ ꯖꯪꯁꯟ ꯂꯨꯄꯥ 95, ꯕꯗꯔꯄꯨꯔ ꯖꯪꯁꯟ ꯂꯨꯄꯥ 100, ꯅ꯭ꯌꯨ ꯀꯔꯤꯝꯒꯟꯖ ꯂꯨꯄꯥ 120, ꯗꯔꯃꯟꯒꯔ ꯂꯨꯄꯥ 130, ꯑꯝꯕꯥꯁꯥ ꯂꯨꯄꯥ 160, ꯑꯒꯔꯇꯂꯥ ꯂꯨꯄꯥ 175꯫ ꯍꯧꯖꯤꯛ ꯍꯧꯖꯤꯛ ꯑꯁꯨꯝꯅ ꯇꯤꯀꯦꯠꯀꯤ ꯃꯃꯜ ꯂꯩꯔꯤ꯫ ꯑꯣꯟꯂꯥꯏꯟ ꯕꯨꯀꯤꯡꯒꯤꯗꯃꯛ IRCTCꯗꯒꯤ ꯐꯪꯒꯅꯤꯁꯨ ꯍꯥꯏꯔꯤ꯫ ꯈꯣꯡꯁꯥꯡ ꯔꯦꯜꯋꯦ ꯁ꯭ꯇꯦꯁꯟ ꯑꯁꯤꯗ ꯍꯧꯖꯤꯛ ꯍꯧꯖꯤꯛ ꯁ꯭ꯇꯦꯁꯟ ꯃꯥꯁꯇꯔ ꯑꯅꯤꯈꯛ ꯅꯠꯇꯅ ꯑꯇꯣꯞꯄ ꯔꯦꯜꯋꯦꯒꯤ ꯁ꯭ꯇꯥꯐ ꯂꯩꯇꯦ꯫ ꯁ꯭ꯇꯦꯁꯟ ꯑꯁꯤꯗ ꯔꯦꯜꯋꯦ ꯄ꯭ꯔꯣꯇꯦꯛꯁꯟ ꯐꯣꯔꯁ ꯂꯩꯇꯦ꯫ ILP check ꯇꯧꯅꯕ ꯇ꯭ꯔꯦꯟ ꯂꯥꯛꯄ ꯅꯨꯃꯤꯠ ꯈꯛꯇꯗ ꯅꯣꯅꯦ ꯄꯨꯂꯤꯁꯀꯤ ꯄꯔꯁꯣꯅꯦꯜ ꯈꯔ ꯂꯥꯛꯂꯒ ꯆꯦꯛ ꯇꯧꯕ ꯑꯃꯗꯤ ILP ꯌꯥꯎꯗꯕꯁꯤꯡ ꯑꯗꯨꯅ ꯑꯅꯧꯕ ILP pass ꯀꯛꯄꯒꯤ ꯊꯕꯛ ꯇꯧꯔꯤ꯫ ꯄꯨꯂꯤꯁ ꯄꯔꯁꯣꯅꯦꯜꯁꯤꯡꯁꯨ ꯄꯦꯁꯦꯟꯖꯔ ꯌꯥꯝꯅ ꯂꯥꯛꯄ ꯅꯨꯃꯤꯠꯇꯗꯤ ꯑꯋꯥꯕ ꯑꯃ ꯑꯣꯏꯔꯤ, ꯃꯔꯝꯗꯤ ꯁ꯭ꯇꯦꯁꯟ ꯑꯁꯤ ꯐꯦꯟꯁꯤꯡ ꯐꯖꯅ ꯇꯧꯗꯕ ꯃꯔꯝꯅ ꯃꯤꯇꯣꯞꯁꯤꯡ ꯂꯣꯟꯅ ꯆꯪꯈꯤꯗꯅꯕ ꯍꯥꯏꯅ ꯁꯦꯟꯅꯕꯗ ꯁ꯭ꯇꯦꯁꯟ ꯑꯁꯤꯗ ILP ꯐꯖꯅ ꯆꯦꯛ ꯇꯧꯗ꯭ꯔꯕꯗꯤ ꯈꯪꯍꯧꯗꯅ ꯃꯤꯇꯣꯞꯀꯤ ꯏꯆꯥꯎ ꯂꯥꯛꯄꯁꯨ ꯌꯥꯔꯤ ꯍꯥꯏꯅꯁꯨ ꯄꯥꯎꯁꯤꯅ ꯃꯈꯥ ꯇꯥꯅꯁꯨ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯃꯥꯔꯆ ꯐꯥꯎꯕꯒꯤ ꯃꯅꯨꯡꯗ ꯂꯝꯒꯤ ꯇꯦꯛꯁ ꯑꯣꯟꯂꯥꯏꯟꯗ ꯊꯤꯕ ꯌꯥꯍꯜꯂꯒꯅꯤ, ꯆꯤꯐ ꯃꯤꯅꯤꯁꯇꯔ꯫ ꯆꯍꯤ ꯑꯁꯤꯒꯤ ꯃꯥꯔꯆ ꯊꯥ ꯑꯁꯤ ꯐꯥꯎꯕꯒꯤ ꯃꯅꯨꯡꯗ ꯃꯅꯤꯄꯨꯔꯗ ꯂꯝꯒꯤ ꯇꯦꯛꯁ ꯊꯤꯕꯁꯤ ꯑꯣꯟꯂꯥꯏꯟꯒꯤ ꯈꯨꯠꯊꯥꯡꯗ ꯊꯤꯕ ꯌꯥꯍꯜꯂꯒꯅꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯉꯁꯤ ꯐꯣꯡꯗꯣꯛꯈ꯭ꯔꯦ꯫ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯑꯍꯨꯝꯁꯨꯕ ꯃꯤꯐꯝꯒꯤ ꯉꯁꯤ ꯄꯥꯡꯊꯣꯛꯈꯤꯕ ꯁꯦꯁꯟꯗ ꯁꯨꯒꯅꯨ ꯑꯦꯁꯦꯝꯕ꯭ꯂꯤ ꯀꯟꯁꯇꯤꯇ꯭ꯌꯨꯑꯦꯟꯁꯤꯒꯤ MLA ꯈꯪꯍꯨꯖꯝ ꯔꯟꯖꯤꯠꯅ ꯋꯥꯍꯪ ꯄꯥꯎꯈꯨꯝ ꯃꯇꯝꯗ ꯍꯪꯂꯛꯄ ꯋꯥꯍꯪ ꯑꯃꯒꯤ ꯄꯥꯎꯈꯨꯝ ꯄꯤꯔꯗꯨꯅ ꯆꯤꯐ ꯃꯤꯅꯤꯁꯇꯔꯅ ꯃꯈꯥ ꯇꯥꯅ ꯍꯥꯏ, Manipur Land Revenue and Land Reform Act 1960ꯅ ꯀꯣꯟ ꯃꯐꯝꯁꯤꯡꯗ ꯂꯩꯕ ꯂꯝꯁꯤꯡꯒꯤ ꯇꯦꯛꯁ ꯆꯍꯤꯒꯤ ꯑꯣꯏꯅ ꯂꯨꯄꯥ ꯀ꯭ꯔꯣꯔ 6ꯀ ꯂꯥꯈ 33ꯒ ꯂꯤꯁꯤꯡ 26ꯀ 446ꯀ ꯄꯩꯁꯥ 56 ꯊꯤꯐꯝ ꯊꯣꯛꯄꯅꯤ꯫ ꯃꯁꯤꯒꯤ ꯃꯅꯨꯡꯗ ꯀꯨꯝꯖꯥ ꯏꯪ 2023ꯒꯤ ꯖꯅꯋꯥꯔꯤ 31 ꯐꯥꯎꯕꯗ ꯃꯤꯌꯥꯝꯅ ꯁꯤꯡꯗꯣꯛꯇꯨꯅ ꯂꯩꯔꯤꯕ ꯇꯦꯛꯁ ꯑꯁꯤ ꯀ꯭ꯔꯣꯔ 23,23,23,632ꯒ ꯄꯩꯁꯥ 86ꯅꯤ꯫ ꯑꯁꯨꯝꯅ ꯌꯥꯝꯂꯕ ꯁꯦꯟꯐꯝ ꯑꯃ ꯁꯤꯡꯗꯣꯛꯇꯨꯅ ꯂꯩꯕ ꯑꯁꯤꯅ ꯔꯤꯁꯣꯔꯁ ꯂꯩꯖꯗꯕ ꯁ꯭ꯇꯦꯠ ꯑꯁꯤ ꯆꯂꯥꯏꯕꯗ ꯈꯨꯗꯣꯡꯆꯥꯗꯕ ꯀꯌꯥ ꯃꯥꯌꯣꯛꯅꯩ꯫ ꯃꯁꯤ ꯃꯤꯌꯥꯝꯗ ꯈꯛꯇ ꯇꯥꯏꯁꯤꯟꯅꯕꯁꯨ ꯌꯥꯗꯦ꯫ ꯃꯔꯝꯗꯤ ꯔꯦꯚꯤꯅ꯭ꯌꯨ ꯗꯤꯄꯥꯔꯠꯃꯦꯟꯠꯅ ꯁ꯭ꯇꯥꯐ ꯋꯥꯠꯄ ꯃꯔꯝꯅ ꯃꯤꯌꯥꯝꯅ ꯇꯦꯛꯁ ꯊꯤꯕ ꯂꯥꯛꯄ ꯃꯇꯝꯗ ꯁ꯭ꯇꯥꯐ ꯂꯩꯔꯝꯗꯕꯗꯒꯤ ꯊꯤꯔꯝꯗꯅ ꯍꯟꯈꯤꯕꯒꯤ ꯋꯥꯀꯠ ꯀꯌꯥ ꯃꯔꯨꯝꯁꯨ ꯂꯩꯔꯤ꯫ ꯑꯁꯤꯒꯨꯝꯕ ꯈꯨꯗꯣꯡꯆꯥꯗꯕ ꯑꯁꯤ ꯀꯣꯛꯍꯟꯅꯕ ꯂꯩꯉꯥꯛꯅ ꯀꯦꯖꯨꯋꯦꯜ ꯑꯃꯗꯤ ꯀꯣꯟꯇ꯭ꯔꯦꯛ ꯑꯣꯏꯅ ꯁ꯭ꯇꯥꯐ ꯈꯔ ꯂꯧꯅꯕꯒꯤ ꯊꯕꯛꯁꯨ ꯄꯥꯏꯈꯠꯄ ꯍꯧꯔꯦ꯫ ꯑꯗꯨꯃꯥꯏꯅꯃꯛ ꯇꯦꯛꯁ ꯊꯤꯕꯗ ꯍꯦꯟꯅ ꯈꯨꯗꯣꯡꯆꯥꯍꯟꯅꯕ ꯂꯥꯛꯂꯤꯕ ꯃꯥꯔꯆ ꯊꯥ ꯑꯁꯤ ꯐꯥꯎꯕꯗ ꯑꯣꯟꯂꯥꯏꯟꯒꯤ ꯈꯨꯠꯊꯥꯡꯗ ꯏ-ꯄꯦꯃꯦꯟꯠ ꯑꯣꯏꯅ ꯇꯦꯛꯁ ꯊꯤꯕ ꯌꯥꯍꯜꯂꯒꯅꯤ꯫ ꯂꯣꯏꯅꯅ ꯂꯝꯒꯤ ꯇꯦꯛꯁ ꯊꯤꯕꯒꯤ ꯔꯦꯠꯁꯨ ꯅꯧꯅ ꯂꯦꯞꯊꯣꯛꯂꯦ꯫ ꯃꯅꯤꯄꯨꯔꯒꯤ ꯆꯤꯡ ꯑꯃꯁꯨꯡ ꯇꯝꯒꯤ ꯂꯦꯟ ꯔꯦꯀꯣꯔꯗꯁꯤꯡ ꯗꯤꯖꯤꯇꯦꯜꯗ ꯑꯣꯟꯊꯣꯛꯄꯒꯤ ꯊꯕꯛ ꯆꯥꯗ 80 ꯂꯣꯏꯁꯤꯜꯂꯦ꯫ ꯂꯥꯛꯂꯤꯕ ꯖꯨꯟ ꯊꯥ ꯐꯥꯎꯕꯗ ꯃꯄꯨꯡ ꯐꯥꯅ ꯂꯣꯏꯁꯤꯟꯅꯅꯕ ꯄꯥꯟꯗꯝ ꯊꯝꯂꯦ ꯍꯥꯏꯈꯤ꯫ ꯅꯥꯀꯜ ꯑꯃꯔꯣꯝꯗ, MLA ꯔꯟꯖꯤꯠꯅ ꯍꯪꯂꯛꯄ ꯑꯇꯣꯞꯄ ꯋꯥꯍꯪ ꯑꯃꯒꯤ ꯄꯥꯎꯈꯨꯝ ꯄꯤꯔꯒ ꯐꯣꯔꯦꯁꯠ ꯑꯦꯟ ꯏꯟꯚꯥꯏꯔꯟꯃꯦꯟꯠ ꯃꯤꯅꯤꯁꯇꯔ ꯊꯣꯉꯥꯝ ꯕꯤꯁ꯭ꯋꯖꯤꯠꯅ ꯍꯥꯏ, ꯀꯨꯝꯖꯥ ꯏꯪ 2018ꯗꯒꯤ ꯏꯪ 2022 ꯐꯥꯎꯕꯗ ꯆꯍꯤ ꯑꯁꯤꯒꯤ ꯑꯣꯏꯅ ꯄꯨꯟꯅ ꯎ ꯆꯥꯔꯥ ꯂꯥꯈ 320.86 ꯊꯥꯈꯤ꯫ ꯃꯁꯤꯒꯤ ꯃꯅꯨꯡꯗ ꯎ ꯆꯥꯔꯥ ꯂꯥꯈ 209.13ꯅ ꯂꯩꯉꯥꯛꯀꯤ ꯑꯃꯗꯤ ꯃꯔꯤ ꯂꯩꯅꯕ ꯂꯣꯏꯁꯪꯁꯤꯡꯒꯤ ꯃꯤꯍꯨꯠꯁꯤꯡ ꯌꯥꯎꯅ ꯊꯥꯈꯤꯕꯅꯤ꯫ ꯂꯣꯏꯅꯅ ꯎ ꯆꯥꯔꯥ ꯂꯥꯈ 111.83ꯅ ꯃꯤꯌꯥꯝꯗ ꯊꯥꯅꯅꯕꯒꯤꯗꯃꯛ ꯌꯦꯟꯊꯣꯛꯈꯤꯕꯅꯤ꯫ ꯍꯥꯏꯔꯤꯕ ꯎ ꯆꯥꯔꯥꯁꯤꯡ ꯑꯁꯤꯒꯤ ꯃꯅꯨꯡꯗ ꯆꯥꯗ 60ꯗꯒꯤ ꯆꯥꯗ 70 ꯐꯥꯎꯕꯗꯤ ꯍꯧꯏ꯫ ꯂꯣꯏꯅꯅ ꯎ ꯆꯥꯔꯥꯁꯤꯡ ꯑꯁꯤ ꯁꯦꯝꯕ, ꯊꯥꯕ ꯑꯃꯁꯨꯡ ꯍꯧꯍꯟꯅꯅꯕ ꯍꯣꯠꯅꯕꯗ ꯂꯨꯄꯥ ꯀ꯭ꯔꯣꯔ 103.35 ꯆꯥꯗꯤꯡ ꯇꯧꯈꯤ꯫ ꯃꯤꯅꯤꯁꯇꯔꯅ ꯃꯈꯥ ꯇꯥꯅ ꯍꯥꯏ, ꯃꯅꯤꯄꯨꯔꯗ ꯎꯃꯪ ꯃꯥꯡꯊꯔꯛꯄꯒꯤ ꯃꯇꯥꯡꯗ ꯄꯥꯎꯆꯦꯁꯤꯡꯅ ꯔꯤꯄꯣꯔꯠ ꯇꯧꯅꯈꯤꯕ ꯃꯇꯝꯗ ꯀꯨꯝꯖꯥ ꯏꯪ 2017ꯇꯒꯤ ꯃꯥꯡꯊꯔꯛꯄꯒꯨꯝ ꯎꯍꯜꯂꯤꯕ ꯑꯗꯨ ꯌꯨꯝꯐꯝ ꯌꯥꯎꯗꯕꯅꯤ꯫ ꯍꯧꯈꯤꯕ ꯀꯨꯝꯖꯥ ꯏꯪ 1987ꯇꯒꯤ ꯍꯧꯅ ꯁ꯭ꯇꯦꯠ ꯑꯁꯤꯒꯤ ꯎꯃꯪꯁꯤꯡ ꯃꯥꯡꯊꯗꯨꯅ ꯑꯗꯨꯃꯛ ꯂꯥꯛꯈꯤ꯫ ꯑꯗꯨꯕꯨ ꯍꯟꯗꯛ ꯀꯣꯚꯤꯗ ꯃꯅꯨꯡꯗ ꯌꯦꯡꯁꯤꯟꯍꯧꯕ ꯋꯥꯠꯄ ꯑꯃꯗꯤ ꯅꯣꯅꯦ, ꯇꯃꯦꯡꯂꯣꯡ ꯑꯃꯗꯤ ꯆꯨꯔꯆꯥꯟꯄꯨꯔꯒꯤ ꯑꯦꯔꯤꯌꯥꯗ ꯃꯐꯝ ꯑꯗꯨꯋꯥꯏꯒꯤ ꯈꯨꯟꯖꯥꯁꯤꯡꯅ ꯂꯣꯟꯅ ꯎꯃꯪ ꯀꯣꯛꯊꯣꯛꯂꯝꯕꯗꯒꯤ ꯈꯔ ꯈꯖꯤꯛ ꯍꯦꯟꯅ ꯍꯟꯊꯈꯤꯕꯅꯤ꯫ ꯁ꯭ꯇꯦꯠ ꯑꯁꯤꯗ ꯊꯥꯈ꯭ꯔꯤꯕ ꯎꯁꯤꯡ ꯑꯁꯤ ꯌꯦꯡꯁꯤꯟꯅꯅꯕ ꯊꯥꯔꯗ ꯄꯥꯔꯇꯤ ꯃꯣꯅꯤꯇꯔꯤꯡ ꯀꯃꯤꯇꯤ ꯁꯦꯝꯂꯒ ꯂꯣꯀꯦꯜ ꯕꯣꯗꯤꯁꯤꯡꯒ ꯈꯨꯠꯁꯝꯅꯗꯨꯅ ꯌꯥꯝꯅ ꯀꯨꯞꯅ ꯌꯦꯡꯁꯤꯜꯂꯤ꯫ ꯂꯩꯉꯥꯛꯀꯤ ꯑꯈꯟꯅꯕ ꯊꯧꯔꯥꯡ ꯂꯧꯈꯠꯇꯨꯅ ꯗ꯭ꯔꯣꯟꯅꯆꯤꯡꯕ ꯁꯤꯖꯤꯟꯅꯗꯨꯅ ꯌꯦꯡꯁꯤꯟꯕꯒꯤ ꯊꯕꯛ ꯌꯥꯝꯅ ꯀꯟꯅ ꯆꯠꯊꯔꯦ ꯍꯥꯏꯈꯤ꯫ ꯑꯃꯔꯣꯝꯗ, ꯈꯥꯉꯕꯣꯛ ꯑꯦꯁꯦꯝꯕ꯭ꯂꯤ ꯀꯟꯁꯇꯤꯇ꯭ꯋꯦꯟꯁꯤꯒꯤ MLA ꯁꯨꯔꯖꯀꯨꯃꯥꯔ ꯑꯣꯀ꯭ꯔꯝꯅ ꯍꯪꯕ ꯋꯥꯍꯪꯒꯤ ꯄꯥꯎꯈꯨꯝ ꯄꯤꯔꯗꯨꯅ ꯆꯤꯐ ꯃꯤꯅꯤꯁꯇꯔ ꯅꯣꯡꯊꯣꯝꯕꯝ ꯕꯤꯔꯦꯟ ꯍꯥꯏ, ꯍꯧꯖꯤꯛ ꯐꯥꯎꯕꯒꯤ ꯑꯣꯏꯅ ꯄꯦꯟꯁꯅꯔꯁꯤꯡꯒꯤ ꯄꯤꯊꯣꯛꯇꯅ ꯂꯩꯔꯤꯕ ꯄꯦꯟꯁꯟ ꯑꯃꯗꯤ GP ꯐꯟꯅꯆꯤꯡꯕꯁꯤꯡ ꯑꯁꯤ ꯂꯥꯛꯂꯤꯕ ꯃꯥꯔꯆ ꯊꯥ ꯐꯥꯎꯕꯒꯤ ꯃꯅꯨꯡꯗ ꯃꯄꯨꯡ ꯐꯥꯅ ꯄꯤꯊꯣꯛꯂꯒꯅꯤ꯫ ꯍꯧꯖꯤꯛ ꯐꯥꯎꯕꯒꯤ ꯑꯣꯏꯅ ꯄꯦꯟꯁꯟꯒꯤ ꯁꯦꯟꯐꯝ ꯂꯨꯄꯥ ꯀ꯭ꯔꯣꯔ 439 ꯂꯣꯝ ꯄꯤꯊꯣꯛꯇꯅ ꯂꯩꯔꯤ꯫ ꯑꯗꯨꯃꯥꯏꯅꯃꯛ AGꯅ ꯀ꯭ꯂꯤꯌꯔ ꯇꯧꯈ꯭ꯔꯕ ꯄꯦꯟꯁꯅꯔꯁꯤꯡꯒꯤ ꯄꯦꯟꯁꯟ ꯄꯤꯊꯣꯛꯄ ꯃꯇꯝꯗ ꯃꯈꯣꯏꯒꯤ ꯑꯣꯏꯕ ꯏꯟꯇꯔꯦꯁ ꯍꯥꯞꯀꯗ꯭ꯔꯥ ꯍꯥꯞꯂꯣꯏꯗ꯭ꯔꯥ ꯍꯥꯏꯕꯗꯨꯗꯤ ꯌꯥꯝꯅ ꯀꯨꯞꯅ ꯈꯟꯅꯔꯤ꯫ ꯂꯣꯏꯅꯅ GP ꯐꯟꯗꯒꯤ ꯑꯣꯏꯅꯗꯤ ꯃꯁꯥꯒꯤ ꯁꯦꯟꯐꯝꯗꯒꯤ ꯐꯪꯒꯗꯕ ꯃꯔꯝꯅ ꯌꯥꯔꯤꯕ ꯃꯈꯩ ꯄꯦꯟꯗꯤꯡ ꯊꯝꯗꯅꯕ ꯍꯣꯠꯅꯒꯅꯤꯁꯨ ꯍꯥꯏꯈꯤ꯫ ꯍꯧꯖꯤꯛ ꯐꯥꯎꯕꯒꯤ ꯑꯣꯏꯅ ꯂꯩꯕꯥꯛ ꯑꯁꯤꯗ ꯍꯥꯟꯅ ꯆꯠꯅꯔꯝꯕ ꯑꯔꯤꯕ ꯄꯦꯟꯁꯟ ꯁ꯭ꯀꯤꯝ ꯑꯗꯨ ꯁ꯭ꯇꯦꯠ ꯑꯁꯤꯗ ꯑꯃꯨꯛ ꯍꯟꯅ ꯆꯠꯅꯕꯒꯤ ꯋꯥꯐꯝ ꯂꯩꯇꯦ꯫ ꯑꯔꯤꯕ ꯄꯦꯟꯁꯟ ꯁ꯭ꯀꯤꯝ ꯑꯁꯤꯗꯤ ꯀꯣꯔꯄꯁ ꯐꯟ ꯑꯃꯠꯇ ꯂꯩꯇꯕ ꯃꯔꯝꯅ ꯇꯨꯡ ꯀꯣꯏꯅ ꯌꯦꯡꯕꯗ ꯂꯩꯕꯥꯛ ꯑꯁꯤꯒꯤ ꯁꯦꯜ ꯊꯨꯝꯒꯤ ꯐꯤꯕꯝꯗ ꯑꯀꯥꯏꯕ ꯂꯥꯛꯀꯗꯕ ꯃꯔꯝꯅ ꯑꯅꯧꯕ ꯄꯦꯟꯁꯟ ꯁ꯭ꯀꯤꯝ ꯑꯁꯤ ꯍꯧꯗꯣꯛꯈꯤꯕꯅꯤ꯫ ꯁ꯭ꯀꯤꯝ ꯑꯁꯤꯒꯤ ꯃꯇꯨꯡ ꯏꯟꯅꯗꯤ ꯑꯦꯝꯄ꯭ꯂꯣꯌꯤ ꯑꯃꯅ ꯐꯪꯂꯤꯕ ꯇꯣꯂꯣꯞꯀꯤ ꯆꯥꯗ 10 ꯀꯛꯍꯧꯔꯒ ꯂꯩꯉꯥꯛꯀꯤ ꯃꯥꯏꯀꯩꯗꯒꯤꯁꯨ ꯆꯞ ꯃꯥꯟꯅꯕ ꯁꯦꯟꯐꯝ ꯍꯥꯞꯆꯤꯜꯂꯒ ꯀꯣꯔꯄꯁ ꯐꯟ ꯑꯃꯗ ꯊꯝꯒꯅꯤ꯫ ꯑꯗꯨꯕꯨ ꯑꯦꯝꯄ꯭ꯂꯣꯌꯤꯁꯤꯡꯒꯤ ꯍꯦꯟꯅ ꯈꯨꯗꯣꯡ ꯆꯥꯍꯟꯅꯕꯒꯤꯗꯃꯛ ꯂꯩꯉꯥꯛꯅ ꯄꯨꯊꯣꯛꯂꯤꯕ ꯆꯥꯗ 10 ꯑꯁꯤ ꯆꯥꯗ 14ꯗ ꯍꯦꯟꯒꯠꯅꯕ ꯈꯟꯅꯔꯤ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯄꯣꯛꯅꯐꯝ ꯄꯥꯎꯆꯦꯗꯒꯤ ꯑꯇꯣꯞꯄ ꯃꯔꯨꯑꯣꯏꯕ ꯄꯥꯎ ꯈꯔꯅ, ꯑꯦꯛꯁꯀꯥꯚꯦꯇꯔ ꯃꯩ ꯊꯥꯔꯝꯕꯒꯤ ꯊꯧꯗꯣꯛ ꯀꯟꯗꯦꯝ ꯇꯧꯈ꯭ꯔꯦ꯫ ꯉꯔꯥꯡ ꯅꯨꯃꯤꯗꯥꯡ ꯄꯨꯡ 7 ꯂꯣꯝ ꯇꯥꯕꯗ ꯃꯁꯛ ꯈꯪꯗꯕ ꯃꯤ ꯈꯔꯅ IIIT ꯃꯌꯥꯡꯈꯥꯡꯗ ꯑꯦꯛꯁꯀꯥꯚꯦꯇꯔ ꯑꯃ ꯃꯩ ꯊꯥꯔꯝꯕ ꯊꯧꯗꯣꯛ ꯑꯗꯨ ꯀꯟꯗꯦꯝ ꯇꯧꯏ ꯍꯥꯏꯅ ꯅꯥꯒꯥ ꯄꯤꯄꯜꯁ ꯑꯣꯔꯒꯅꯥꯏꯖꯦꯁꯟ, NPOꯒꯤ ꯃꯥꯏꯀꯩꯗꯒꯤ ꯐꯣꯡꯗꯣꯛꯈ꯭ꯔꯦ꯫ NPO ꯁꯦꯅꯥꯄꯇꯤꯒꯤ ꯏꯟꯐꯣꯔꯃꯦꯁꯟ ꯑꯦꯟ ꯄꯕ꯭ꯂꯤꯁꯤꯇꯤ ꯋꯤꯡꯒꯤ ꯆꯦꯔꯣꯜ ꯑꯃꯅ ꯍꯥꯏ, ꯀꯅꯥꯒꯨꯝꯕ ꯃꯤ ꯅꯠꯇ꯭ꯔꯒꯅ ꯂꯨꯞꯀꯤ ꯃꯥꯏꯀꯩꯗꯒꯤ ꯃꯁꯤꯒꯨꯝꯕ ꯑꯦꯟꯇꯤ ꯗꯤꯕꯂꯞꯃꯦꯟꯠꯁ ꯑꯣꯏꯕ ꯊꯕꯛ ꯆꯠꯊꯔꯝꯕ ꯑꯁꯤ ꯌꯥꯅꯤꯡꯗꯦ꯫ ꯑꯦꯔꯤꯌꯥ ꯑꯁꯤꯗ ꯆꯥꯎꯈꯠ ꯊꯧꯔꯥꯡꯒꯤ ꯊꯕꯛ ꯄ꯭ꯔꯣꯖꯦꯛꯁꯤꯡ ꯄꯥꯏꯈꯠꯂꯤꯉꯩ ꯆꯩꯔꯛ ꯑꯁꯤꯗ ꯃꯁꯤꯒꯨꯝꯕ ꯊꯕꯛ ꯆꯠꯊꯔꯝꯕ ꯑꯁꯤ ꯂꯥꯏꯕꯛ ꯊꯤꯕꯅꯤ ꯑꯃꯁꯨꯡ ꯃꯁꯤ ꯑꯀꯟꯕ ꯃꯑꯣꯡꯗ ꯀꯟꯗꯦꯝ ꯇꯧꯏ ꯍꯥꯏꯔꯤ꯫ ꯃꯤꯌꯥꯝꯅ ꯑꯃꯁꯨꯡ ꯀꯣꯟꯇ꯭ꯔꯦꯛꯆꯨꯋꯦꯜꯁ ꯋꯥꯔꯀꯔꯁꯤꯡꯗ ꯇꯪꯗꯨ ꯂꯩꯇꯥꯗꯕ ꯑꯃꯗꯤ ꯑꯀꯤ ꯇꯨꯖꯨꯡꯕ ꯄꯣꯛꯍꯟꯅꯅꯕ ꯑꯃꯨꯛ ꯍꯟꯅ ꯍꯣꯠꯅꯔꯛꯄ ꯊꯧꯑꯣꯡ ꯑꯁꯤ ꯈꯥꯡꯗꯨꯅ ꯂꯩꯔꯣꯏꯗꯕꯅꯤ꯫ ꯃꯩ ꯊꯥꯔꯝꯕ ꯊꯧꯗꯣꯛ ꯑꯗꯨꯗ ꯆꯦꯟꯅꯕ ꯀꯅꯥꯒꯨꯝꯕ ꯃꯤ ꯅꯠꯇ꯭ꯔꯒꯅ ꯂꯨꯞꯅ ꯔꯦꯁꯄꯣꯟꯁꯤꯕꯤꯂꯤꯇꯤ ꯀ꯭ꯂꯦꯝ ꯇꯧꯅꯕꯁꯨ NPOꯒꯤ ꯆꯦꯔꯣꯜ ꯑꯁꯤꯅ ꯍꯥꯏꯔꯤ꯫ ꯑꯃꯔꯣꯝꯗ, IIIT ꯁꯦꯝꯒꯠ ꯁꯥꯒꯠꯄꯒꯤ ꯊꯕꯛ ꯇꯧꯔꯤꯕ ꯀꯤꯁꯇꯣꯟ ꯀꯝꯄꯅꯤꯒꯤ ꯑꯦꯛꯁꯀꯥꯚꯦꯇꯔ ꯃꯩ ꯊꯥꯔꯝꯕ ꯊꯧꯗꯣꯛ ꯑꯗꯨꯕꯨ ꯑꯀꯟꯕ ꯃꯑꯣꯡꯗ ꯀꯟꯗꯦꯝ ꯇꯧꯏ ꯍꯥꯏꯅ M Ningthoupham village authority, Thangal chief association, ꯊꯪꯒꯥꯜ ꯌꯨꯅꯤꯌꯟꯒꯤ ꯃꯥꯏꯀꯩꯗꯒꯤꯁꯨ ꯀꯟꯗꯦꯝ ꯇꯧꯏ ꯍꯥꯏꯔꯤ꯫ ꯃꯈꯥ ꯆꯠꯊꯔꯛꯄ ꯑꯣꯏꯅ ꯅꯍꯥꯔꯣꯜꯒꯤ ꯊꯧꯗꯥꯡ ꯄꯥꯎꯆꯦꯗꯒꯤ ꯑꯇꯣꯞꯄ ꯄꯥꯎ ꯈꯔꯅ ꯑꯃꯨꯛ, ꯅꯥꯒꯥꯂꯦꯟ ꯑꯦꯁꯦꯝꯕ꯭ꯂꯤ ꯃꯤꯈꯜ ꯂꯣꯏꯔꯒ ꯐ꯭ꯔꯟꯇꯤꯌꯔ ꯅꯥꯒꯥꯂꯦꯟꯒꯤ ꯑꯦꯒ꯭ꯔꯤꯃꯦꯟꯠ ꯁꯥꯏꯟ ꯇꯧꯅꯔꯒꯅꯤ, ꯑꯃꯤꯠ ꯁꯥꯍ꯫ ꯊꯥ ꯑꯁꯤꯒꯤ 27ꯇ ꯄꯥꯡꯊꯣꯛꯀꯗꯧꯔꯤꯕ ꯅꯥꯒꯥꯂꯦꯟ ꯁ꯭ꯇꯦꯠ ꯑꯦꯁꯦꯝꯕ꯭ꯂꯤ ꯃꯤꯈꯜ ꯑꯁꯤ ꯂꯣꯏꯔꯒ ENPOꯅ ꯃꯇꯝ ꯀꯨꯏꯅꯗꯒꯤ ꯗꯤꯃꯥꯟ ꯇꯧꯗꯨꯅ ꯂꯥꯛꯈꯤꯕ ꯇꯣꯉꯥꯟꯕ ꯐ꯭ꯔꯟꯇꯤꯌꯔ ꯅꯥꯒꯥꯂꯦꯟ ꯁ꯭ꯇꯦꯠ ꯑꯁꯤꯒꯤ ꯃꯇꯥꯡꯗ ꯑꯦꯒ꯭ꯔꯤꯃꯦꯟꯠ ꯁꯥꯏꯟ ꯇꯧꯅꯅꯕ ꯁꯦꯟꯇ꯭ꯔꯦꯜ ꯒꯣꯚꯔꯟꯃꯦꯟꯠꯅ ꯊꯧꯔꯥꯡ ꯇꯧꯗꯨꯅ ꯂꯩ ꯍꯥꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯉꯁꯤ ꯇꯨꯌꯦꯟꯁꯥꯡꯗ ꯄꯥꯡꯊꯣꯛꯈꯤꯕ ꯏꯂꯦꯛꯁꯟ ꯀꯦꯝꯄꯦꯟ ꯑꯃꯗ ꯐꯣꯡꯗꯣꯛꯈ꯭ꯔꯦ꯫ ꯏꯁꯇꯔꯟ ꯅꯥꯒꯥ ꯄꯤꯄꯜꯁ ꯑꯣꯔꯒꯅꯥꯏꯖꯦꯁꯟ, ENPOꯒꯤ ꯃꯥꯏꯀꯩꯗꯒꯤ ꯅꯥꯒꯥꯂꯦꯟꯒꯤ ꯑꯣꯏꯅ ꯈ꯭ꯋꯥꯏꯗꯒꯤ ꯁꯣꯠꯊꯔꯕ ꯏꯁꯇꯔꯟ ꯅꯥꯒꯥꯂꯦꯟꯒꯤ ꯗꯤꯁꯇ꯭ꯔꯤꯛ ꯇꯔꯨꯛ ꯑꯁꯤ ꯄꯨꯟꯁꯤꯜꯂꯒ ꯐ꯭ꯔꯟꯇꯤꯌꯔ ꯅꯥꯒꯥꯂꯦꯟ ꯍꯥꯏꯅ ꯇꯣꯉꯥꯟꯕ ꯁ꯭ꯇꯦꯠ ꯑꯃ ꯄꯤꯒꯗꯕꯅꯤ ꯍꯥꯏꯅ ꯃꯇꯝ ꯀꯨꯏꯅꯗꯒꯤ ꯗꯤꯃꯥꯟ ꯇꯧꯗꯨꯅ ꯂꯥꯛꯈꯤꯕꯅꯤ꯫ ꯅꯥꯒꯥꯂꯦꯟꯒꯤ ꯑꯄꯨꯟꯕ ꯑꯦꯁꯦꯝꯕ꯭ꯂꯤ ꯁꯤꯠ 60 ꯑꯁꯤꯒꯤ ꯃꯅꯨꯡꯗ ꯐ꯭ꯔꯟꯇꯤꯌꯔ ꯅꯥꯒꯥꯂꯦꯟ ꯁꯦꯝꯅꯕ ꯗꯤꯃꯥꯟ ꯇꯧꯔꯤꯕ ꯗꯤꯁꯇ꯭ꯔꯤꯛ ꯇꯔꯨꯛ ꯑꯁꯤꯗ ꯄꯨꯟꯅ ꯑꯦꯁꯦꯝꯕ꯭ꯂꯤ ꯁꯤꯠ 20 ꯂꯩꯔꯤꯕꯅꯤ꯫ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯉꯁꯤ ꯇꯨꯌꯦꯟꯁꯥꯡꯗ ꯄꯥꯡꯊꯣꯛꯈꯤꯕ ꯏꯂꯦꯛꯁꯟ ꯀꯦꯝꯄꯦꯟ ꯑꯗꯨꯗ ꯃꯈꯥ ꯇꯥꯅ ꯍꯥꯏꯈꯤꯕꯗ, ENPOꯒꯤ ꯃꯥꯏꯀꯩꯗꯒꯤ ꯍꯧꯖꯤꯛ ꯂꯩꯔꯤꯕ ꯅꯥꯒꯥꯂꯦꯟ ꯁ꯭ꯇꯦꯠ ꯑꯁꯤ ꯑꯅꯤ ꯊꯣꯛꯅ ꯈꯥꯏꯗꯣꯛꯂꯒ ꯐ꯭ꯔꯟꯇꯤꯌꯔ ꯅꯥꯒꯥꯂꯦꯟ ꯀꯧꯕ ꯇꯣꯉꯥꯟꯕ ꯁ꯭ꯇꯦꯠ ꯑꯃ ꯁꯦꯝꯒꯗꯕꯅꯤ ꯍꯥꯏꯕ ꯗꯤꯃꯥꯟ ꯑꯁꯤꯒꯤ ꯃꯇꯥꯡꯗ ꯃꯤꯅꯤꯁꯇ꯭ꯔꯤ ꯑꯣꯐ ꯍꯣꯝ ꯑꯦꯐꯤꯌꯔꯁꯅ ENPOꯒ ꯀꯌꯥꯔꯛ ꯍꯟꯅ ꯈꯟꯅ ꯅꯩꯅꯈ꯭ꯔꯦ꯫ ꯈꯟꯅ ꯅꯩꯅꯕ ꯑꯗꯨꯗ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯥꯏꯀꯩꯗꯒꯤ ꯄꯣꯖꯤꯇꯤꯚ ꯔꯦꯁꯄꯣꯟꯁ ꯄꯤꯕꯁꯨ ꯂꯩꯈ꯭ꯔꯦ꯫ ꯊꯥ ꯑꯁꯤꯒꯤ 27ꯇ ꯄꯥꯡꯊꯣꯛꯀꯗꯧꯔꯤꯕ ꯅꯥꯒꯥꯂꯦꯟ ꯑꯦꯁꯦꯝꯕ꯭ꯂꯤ ꯃꯤꯈꯜ ꯑꯁꯤ ꯍꯦꯛ ꯂꯣꯏꯕꯒ ꯃꯤꯅꯤꯁꯇ꯭ꯔꯤ ꯑꯣꯐ ꯍꯣꯝ ꯑꯦꯐꯤꯌꯔꯁ ꯑꯃꯁꯨꯡ ENPOꯒꯤ ꯃꯔꯛꯇ ꯐ꯭ꯔꯟꯇꯤꯌꯔ ꯅꯥꯒꯥꯂꯦꯟ ꯁ꯭ꯇꯦꯠ ꯁꯦꯝꯅꯕꯒꯤ ꯑꯦꯒ꯭ꯔꯤꯃꯦꯟꯠ ꯑꯃ ꯁꯥꯏꯟ ꯇꯧꯅꯔꯒꯅꯤ꯫ ꯅꯥꯒꯥꯂꯦꯟꯗ ꯄꯥꯡꯊꯣꯛꯀꯗꯧꯔꯤꯕ ꯑꯦꯁꯦꯝꯕ꯭ꯂꯤ ꯃꯤꯈꯜ ꯑꯁꯤꯒꯤ ꯃꯇꯝ ꯂꯥꯎꯊꯣꯛꯈꯤꯕꯒ ꯏꯔꯣꯏꯅꯅ ꯏꯂꯦꯛꯁꯟ ꯀꯣꯗ ꯑꯣꯐ ꯀꯟꯗꯛ ꯆꯠꯅꯕ ꯍꯧꯈ꯭ꯔꯕꯅꯤꯅ, ꯏꯂꯦꯛꯁꯟ ꯃꯃꯥꯡꯗ ꯐ꯭ꯔꯟꯇꯤꯌꯔ ꯅꯥꯒꯥꯂꯦꯟ ꯁ꯭ꯇꯦꯠ ꯁꯦꯝꯕꯒꯤ ꯑꯦꯒ꯭ꯔꯤꯃꯦꯟꯠ ꯁꯥꯏꯟ ꯇꯧꯔꯣꯏ꯫ ꯏꯂꯦꯛꯁꯟ ꯍꯦꯛ ꯂꯣꯏꯕꯒ ꯑꯦꯒ꯭ꯔꯤꯃꯦꯟꯠ ꯁꯥꯏꯟ ꯇꯧꯔꯒꯅꯤ꯫ ꯃꯁꯤꯅ ꯏꯁꯇꯔꯟ ꯅꯥꯒꯥꯂꯦꯟꯒꯤ ꯑꯦꯔꯤꯌꯥꯗ ꯃꯄꯨꯡ ꯐꯥꯕ ꯗꯤꯕꯂꯞꯃꯦꯟꯠ ꯑꯃ ꯄꯨꯔꯛꯄ ꯉꯝꯂꯒꯅꯤ꯫ ꯏꯁꯇꯔꯟ ꯅꯥꯒꯥꯂꯦꯟ ꯃꯤꯌꯥꯝꯒꯤ ꯄ꯭ꯔꯣꯕ꯭ꯂꯦꯝ ꯑꯁꯤꯒꯤ ꯁꯣꯂꯨꯁꯟ ꯀꯨꯏꯗ꯭ꯔꯦ ꯍꯥꯏꯈꯤ꯫ ꯄꯟꯕ ꯌꯥꯕꯗꯤ, ꯁꯦꯟꯇ꯭ꯔꯦꯜ ꯒꯣꯚꯔꯟꯃꯦꯟꯠꯀꯤ ꯃꯥꯏꯀꯩꯗꯒꯤ ꯐ꯭ꯔꯟꯇꯤꯌꯔ ꯅꯥꯒꯥꯂꯦꯟꯒꯤ ꯗꯤꯃꯥꯟ ꯑꯁꯤ ꯄꯤꯗꯕ ꯇꯥꯔꯕꯗꯤ, ꯊꯥ ꯑꯁꯤꯒꯤ 27ꯇ ꯄꯥꯡꯊꯣꯛꯀꯗꯧꯔꯤꯕ ꯅꯥꯒꯥꯂꯦꯟ ꯁ꯭ꯇꯦꯠ ꯑꯦꯁꯦꯝꯕ꯭ꯂꯤꯒꯤ ꯃꯤꯈꯜ ꯑꯁꯤ ꯕꯣꯏꯀꯣꯠ ꯇꯧꯔꯒꯅꯤ ꯍꯥꯏꯅ ꯃꯥꯡꯖꯧꯅꯅ ꯂꯥꯎꯊꯣꯛꯈ꯭ꯔꯕꯅꯤ꯫ ꯑꯗꯨꯕꯨ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯥꯏꯀꯩꯗꯒꯤ ENPOꯒꯤ ꯗꯤꯃꯥꯟ ꯑꯗꯨ ꯄꯤꯔꯒꯅꯤ ꯍꯥꯏꯕꯒꯤ ꯊꯥꯖꯕ ꯄꯤꯔꯝꯕꯗꯒꯤ ꯊꯥ ꯑꯁꯤꯒꯤ 4ꯗ ꯏꯂꯦꯛꯁꯟ ꯕꯣꯏꯀꯣꯠ ꯇꯧꯕꯒꯤ ꯈꯣꯡꯖꯪ ꯍꯟꯗꯣꯛꯈꯤꯕꯅꯤ꯫ ꯌꯨꯅꯤꯌꯟ ꯍꯣꯝ ꯃꯤꯅꯤꯁꯇꯔ ꯑꯃꯤꯠ ꯁꯥꯍꯒꯤ ꯃꯥꯏꯀꯩꯗꯒꯤ ꯆꯍꯤ ꯌꯥꯝꯂꯕ ꯅꯥꯒꯥ ꯄꯣꯂꯤꯇꯤꯀꯦꯜ ꯏꯁꯨ ꯑꯁꯤ ꯑꯊꯨꯕ ꯃꯇꯝꯗ ꯂꯣꯏꯁꯤꯜꯂꯒꯅꯤ ꯍꯥꯏꯅꯁꯨ ꯊꯥꯖꯕ ꯄꯤꯈꯤ꯫ NDPP BJPꯒꯤ ꯀꯣꯂꯤꯖꯟꯁ ꯒꯣꯚꯔꯟꯃꯦꯟꯠ ꯑꯁꯤ ꯑꯃꯨꯛ ꯍꯜꯂꯛꯇꯨꯅ ꯁꯛꯇꯤ ꯄꯥꯏꯕ ꯇꯥꯔꯕꯗꯤ ꯅꯥꯒꯥ ꯄ꯭ꯔꯣꯕ꯭ꯂꯦꯝ ꯈꯨꯗꯤꯡꯃꯛ ꯁꯣꯜꯕ ꯇꯧꯔꯒꯅꯤ ꯍꯥꯏꯈꯤ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯃꯁꯨꯡ ꯂꯣꯏꯁꯤꯜꯂꯛꯄ ꯑꯣꯏꯅ ꯑꯇꯣꯞꯄ ꯃꯔꯨꯑꯣꯏꯕ ꯄꯥꯎꯁꯤꯡ ꯃꯌꯥꯝꯅ ꯊꯝꯖꯒꯦ꯫ ꯏꯆꯦꯜ ꯑꯦꯛꯁꯄ꯭ꯔꯦꯁꯇꯒꯤ ꯂꯧꯈꯠꯆꯔꯒ, Manipur Civil Service Combined Competitive Examination 2026-2022 ꯑꯁꯣꯏꯕ ꯀꯌꯥ ꯂꯩꯔꯦ ꯍꯥꯏꯕꯒꯤ ꯋꯥꯊꯣꯛ ꯂꯥꯛꯂꯦ꯫ ꯀꯨꯝꯁꯤꯡ ꯏꯪ 2016ꯇ ꯄꯥꯡꯊꯣꯛꯈꯤꯕ ꯃꯅꯤꯄꯨꯔ ꯄꯕ꯭ꯂꯤꯛ ꯁꯔꯚꯤꯁ ꯀꯃꯤꯁꯟꯅ ꯂꯧꯕ Manipur Civil Service Combined Competitive Examinationꯗ ꯑꯁꯣꯏꯕ ꯀꯌꯥ ꯂꯩꯔꯦ ꯍꯥꯏꯕꯒꯤ ꯋꯥꯀꯠ ꯂꯥꯛꯄꯗꯒꯤ ꯍꯥꯏ ꯀꯣꯔꯠ ꯑꯣꯐ ꯃꯅꯤꯄꯨꯔꯅ ꯀ꯭ꯋꯥꯁ ꯇꯧꯗꯨꯅ ꯆꯠꯅꯍꯟꯈꯤꯗ꯭ꯔꯕ ꯃꯇꯨꯡ ꯁꯨꯄ꯭ꯔꯤꯝ ꯀꯣꯔꯠꯅ ꯑꯦꯛꯖꯥꯃꯤꯅꯦꯁꯟ ꯑꯗꯨ ꯑꯃꯨꯛ ꯍꯟꯅ ꯄꯥꯡꯊꯣꯛꯅꯕ ꯌꯥꯊꯪ ꯄꯤꯔꯛꯄꯗꯒꯤ ꯀꯨꯝꯁꯤꯡ ꯏꯪ 2022ꯗ ꯄꯥꯡꯊꯣꯛꯈꯤꯕ ꯑꯦꯛꯖꯥꯃꯤꯅꯦꯁꯟ ꯑꯗꯨꯗ ꯑꯁꯣꯏꯕ ꯀꯌꯥ ꯂꯩꯔꯦ ꯍꯥꯏꯅ ꯒ꯭ꯔꯨꯞ ꯑꯣꯐ ꯑꯦꯁꯄꯤꯔꯦꯟꯠꯁꯅ ꯐꯣꯡꯗꯣꯔꯛꯂꯤ꯫ ꯅꯧꯅ ꯄꯥꯡꯊꯣꯛꯈꯤꯕ Manipur Civil Service Combined Competitive Examination 2016-2022 ꯑꯁꯣꯏꯕ ꯀꯌꯥ ꯂꯩꯔꯦ ꯍꯥꯏꯅ ꯆꯤꯡꯅꯕ ꯂꯩꯕꯗꯒꯤ ꯒ꯭ꯔꯨꯞ ꯑꯣꯐ ꯑꯦꯁꯄꯤꯔꯦꯟꯠꯁꯅ ꯍꯥꯏ ꯀꯣꯔꯠ ꯑꯣꯐ ꯃꯅꯤꯄꯨꯔꯗ ꯋꯥꯀꯠ ꯑꯃ ꯊꯥꯡꯒꯠꯇꯨꯅ ꯅꯤꯡꯊꯤꯅ ꯊꯤꯖꯤꯟꯗ꯭ꯔꯤꯕ ꯐꯥꯎꯕ ꯑꯦꯛꯖꯥꯃꯤꯅꯦꯁꯟ ꯑꯗꯨꯒꯤ ꯔꯤꯖꯜꯠ ꯂꯥꯎꯊꯣꯛꯇꯅꯕ ꯀꯣꯔꯠꯅ ꯃꯅꯤꯄꯨꯔ ꯂꯩꯉꯥꯛꯇ ꯍꯥꯏꯕꯤꯅꯕ ꯋꯥꯀꯠꯈꯤ꯫ ꯀꯦꯁ ꯑꯗꯨꯒꯤ ꯅꯝꯕꯔꯅ ꯃꯤꯁꯦꯂꯦꯅꯤꯌꯁ ꯀꯦꯁ 70 ꯑꯣꯐ 2023ꯅꯤ꯫ ꯍꯥꯏꯔꯤꯕ ꯋꯥꯀꯠ ꯑꯁꯤ ꯂꯩꯔꯤꯉꯩ ꯃꯅꯨꯡꯗ ꯃꯅꯤꯄꯨꯔ ꯂꯩꯉꯥꯛꯅ ꯁꯤꯚꯤꯜ ꯁꯔꯚꯤꯁ ꯑꯦꯛꯖꯥꯃꯤꯅꯦꯁꯟ ꯑꯗꯨꯒꯤ ꯔꯤꯖꯜꯠ ꯂꯥꯎꯊꯣꯔꯛꯄꯒ ꯂꯣꯏꯅꯅ ꯑꯣꯐꯔ ꯐꯣꯔꯝ ꯂꯧꯅꯅꯕ ꯐꯣꯡꯗꯣꯛꯈꯤꯕ ꯑꯃꯁꯨꯡ ꯇꯨꯡꯗ ꯑꯣꯐꯔ ꯐꯣꯔꯝ ꯂꯧꯕꯒꯤ ꯃꯇꯝ ꯌꯩꯊꯣꯛꯈꯤꯕ ꯂꯩꯈ꯭ꯔꯦ꯫ ꯑꯦꯛꯖꯥꯃꯤꯅꯦꯁꯟ ꯑꯗꯨꯒ ꯃꯔꯤ ꯂꯩꯅꯅ ꯒ꯭ꯔꯨꯞ ꯑꯣꯐ ꯑꯦꯁꯄꯤꯔꯦꯟꯠꯁꯅ ꯀꯨꯝꯁꯤꯡ ꯏꯪ 2022ꯒꯤ ꯅꯕꯦꯝꯕꯔ 29ꯗ Right to Information Act, RTIꯒꯤ ꯃꯈꯥꯗ ꯃꯅꯤꯄꯨꯔ ꯄꯕ꯭ꯂꯤꯛ ꯁꯔꯚꯤꯁ ꯀꯃꯤꯁꯟꯗ ꯏ-ꯄꯥꯎ ꯈꯪꯗꯣꯛꯅꯕ ꯆꯦꯔꯣꯜ ꯑꯃ ꯊꯥꯈꯤ꯫ ꯃꯗꯨꯒꯤ ꯄꯥꯎꯈꯨꯝ ꯆꯍꯤ ꯑꯗꯨꯃꯛꯀꯤ ꯗꯤꯁꯦꯝꯕꯔ 23ꯗ ꯂꯥꯛꯈꯤ꯫ ꯄꯥꯎꯈꯨꯝ ꯑꯗꯨꯗ ꯄꯜꯂꯤꯕ ꯋꯥꯐꯝꯁꯤꯡꯗꯤ: ꯍꯦꯗ ꯑꯦꯛꯖꯥꯃꯤꯅꯔ ꯑꯦꯄꯣꯏꯟꯠ ꯇꯧꯕꯒꯤ ꯄ꯭ꯔꯣꯚꯤꯖꯟꯁ MPSCꯗ ꯂꯩꯇꯦ꯫ ꯑꯃꯔꯣꯝꯗ, ꯃꯣꯗꯔꯦꯁꯟ ꯑꯃꯗꯤ ꯁ꯭ꯀꯦꯂꯤꯡꯒꯤ ꯇꯣꯉꯥꯟꯕ ꯔꯨꯜ ꯂꯩꯇꯕꯅ ꯀ꯭ꯋꯦꯁꯟ ꯃꯣꯗꯔꯦꯇꯔ ꯂꯩꯇꯦ꯫ ꯃꯇꯝ ꯃꯇꯝꯒꯤ ꯃꯇꯨꯡ ꯏꯟꯅ ꯑꯦꯃꯦꯟ ꯇꯧꯔꯤꯕ MPSC Conduct of Business Rule 2021ꯒꯤ ꯃꯇꯨꯡ ꯏꯟꯅ ꯃꯣꯗꯔꯦꯁꯟ ꯑꯃꯗꯤ ꯁ꯭ꯀꯦꯂꯤꯡ ꯇꯧꯗꯦ ꯍꯥꯏꯅꯁꯨ ꯐꯣꯡꯗꯣꯔꯛꯈꯤ꯫ ꯑꯃꯔꯣꯝꯗ, MPSCꯅ ꯑꯦꯛꯖꯥꯃꯤꯅꯦꯁꯟ ꯁꯨꯄꯔꯚꯥꯏꯖꯔꯁ ꯑꯦꯄꯣꯏꯟꯠ ꯇꯧꯗꯦ ꯍꯥꯏꯔꯤ꯫ ꯆꯩꯔꯛ ꯑꯁꯤꯗ Manipur Civil Service Combined Competitive Examinationꯒꯤ ꯔꯤꯖꯜꯠ ꯂꯥꯎꯊꯣꯛꯈ꯭ꯔꯦ꯫ ꯄꯥꯡꯊꯣꯛꯈꯤꯕ ꯑꯦꯛꯖꯥꯃꯤꯅꯦꯁꯟ ꯑꯗꯨꯗ ꯑꯁꯣꯏꯕ ꯀꯌꯥ ꯂꯩꯔꯦ ꯍꯥꯏꯕꯒꯤ ꯋꯥꯊꯣꯛ ꯂꯥꯛꯄꯒ ꯂꯣꯏꯅꯅ ꯃꯈꯥ ꯇꯥꯅ ꯒ꯭ꯔꯨꯞ ꯑꯣꯐ ꯑꯦꯁꯄꯤꯔꯦꯟꯠꯁꯅ ꯀꯣꯔꯠꯇ ꯋꯥꯀꯠꯅꯕ ꯑꯃꯗꯤ ꯑꯦꯛꯖꯥꯃꯤꯅꯦꯁꯟ ꯑꯗꯨ ꯀ꯭ꯋꯥꯁ ꯇꯧꯅꯅꯕ ꯋꯥꯀꯠꯂꯒꯅꯤ ꯍꯥꯏꯔꯤ꯫ ꯃꯈꯥ ꯇꯥꯅ Manipur Civil Service Combined Competitive Preliminary Examination 2022 ꯆꯠꯂꯤꯕ ꯆꯍꯤ ꯑꯁꯤꯒꯤ ꯑꯦꯄ꯭ꯔꯤꯜ 30ꯗ ꯄꯥꯡꯊꯣꯛꯂꯒꯅꯤ ꯍꯥꯏꯅ MPSCꯒꯤ ꯀꯟꯇ꯭ꯔꯣꯂꯔ ꯑꯣꯐ ꯑꯦꯛꯖꯥꯃꯤꯅꯦꯁꯟ Kh ꯂꯅꯝꯅꯤꯅ ꯈꯨꯌꯦꯛ ꯄꯤꯗꯨꯅ ꯊꯣꯛꯄ ꯅꯣꯇꯤꯁ ꯑꯃꯅ ꯈꯪꯍꯜꯂꯛꯈꯤꯕ ꯂꯩꯈ꯭ꯔꯦ ꯍꯥꯏꯅꯁꯨ ꯄꯥꯎꯁꯤꯅ ꯃꯈꯥ ꯇꯥꯅꯁꯨ ꯐꯣꯡꯗꯣꯔꯛꯂꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯏꯁꯤꯡꯒꯤ ꯏꯀꯣꯛ ꯊꯤꯈ꯭ꯔꯦ꯫ ꯂꯣꯛꯇꯒꯤ ꯆꯦꯟꯊꯔꯛꯄ ꯏꯁꯤꯡ ꯃꯤꯑꯣꯏ ꯈꯔꯅ ꯃꯔꯛꯇ ꯊꯠꯂꯒ ꯌꯣꯟꯕꯗꯒꯤ ꯇꯨꯔꯦꯜꯒꯤ ꯏꯔꯤ ꯇꯠꯂꯦ꯫ ꯅꯝꯕꯣꯜ ꯃꯥꯏꯀꯩꯗ ꯂꯩꯔꯤꯕ ꯈꯨꯟꯖꯥꯁꯤꯡꯒꯤ ꯅꯣꯡꯃꯗ ꯆꯪꯗ꯭ꯔꯕ ꯌꯥꯗ꯭ꯔꯕ ꯏꯁꯤꯡꯒꯤ ꯍꯧꯔꯛꯐꯝ ꯑꯣꯏꯔꯤꯕ ꯂꯩꯃꯈꯣꯡ ꯇꯨꯔꯦꯜ ꯃꯔꯤꯜꯗ ꯏꯁꯤꯡ ꯆꯥꯡ ꯅꯥꯏꯅ ꯂꯣꯛꯇꯕꯅ ꯏꯁꯤꯡꯒꯤ ꯑꯋꯥꯕ ꯃꯥꯌꯣꯛꯅꯔꯤꯕ ꯅꯝꯕꯣꯜ ꯃꯥꯏꯀꯩꯒꯤ ꯀ꯭ꯂꯕ 10ꯒꯤ ꯃꯤꯑꯣꯏꯁꯤꯡꯅ ꯏꯁꯤꯡ ꯄꯜꯂꯤꯕ ꯃꯔꯝ ꯈꯪꯗꯣꯛꯅꯕ ꯏꯀꯣꯛ ꯊꯤꯕꯒꯤ ꯈꯣꯡꯆꯠ ꯉꯁꯤ ꯂꯩꯃꯈꯣꯡ ꯇꯨꯔꯦꯜ ꯃꯔꯤꯜꯗ ꯆꯠꯈ꯭ꯔꯦ꯫ ꯈꯣꯡꯆꯠ ꯑꯗꯨꯗ ꯅꯝꯕꯣꯜ ꯃ꯭ꯌꯨꯅꯤꯁꯤꯄꯥꯜ ꯀꯥꯎꯟꯁꯤꯜꯒꯤ ꯀꯤꯌꯔꯇꯦꯀꯔ ꯆꯤꯌꯔꯄꯔꯁꯟ ꯁꯤꯡꯉꯥꯈꯝ ꯕꯁꯟꯇ, ꯋꯥꯔꯗ ꯅꯝꯕꯔ 1ꯒꯤ ꯀꯤꯌꯔꯇꯦꯀꯔ ꯀꯥꯎꯟꯁꯤꯂꯔ ꯄꯨꯈ꯭ꯔꯝꯕꯝ ꯑꯔꯨꯅꯥ ꯑꯃꯗꯤ KYACL ꯈꯥꯖꯤꯔꯤ ꯃꯅꯤꯡ, NYCL ꯅꯝꯕꯣꯜ ꯑꯋꯥꯡ, CAC ꯅꯝꯕꯣꯜ ꯈꯣꯡꯈꯥꯝ ꯑꯋꯥꯡ, NMSUCL EDC ꯅꯝꯕꯣꯜ ꯃꯈꯥ, KMLYC ꯈꯣꯡꯈꯥꯝ ꯃꯃꯥꯡ, NCK ꯀꯥꯡꯃꯣꯡ, KYWC ꯀꯥꯡꯃꯣꯡ, ꯂꯨꯕꯥꯀꯜ ꯀꯥꯡꯃꯣꯡ, KLYGC ꯀꯥꯡꯃꯣꯡ ꯅꯝꯕꯣꯜ ꯃꯥꯏꯀꯩꯗ ꯂꯩꯕ ꯀ꯭ꯂꯕ 10ꯒꯤ ꯃꯤꯍꯨꯠꯁꯤꯡꯅ ꯏꯁꯤꯡꯒꯤ ꯍꯧꯔꯛꯄ ꯃꯀꯣꯛ ꯏꯀꯣꯛ ꯊꯤꯕꯒꯤ ꯈꯣꯡꯆꯠ ꯑꯗꯨꯗ ꯁꯔꯨꯛ ꯌꯥꯈꯤ꯫ ꯏꯀꯣꯛ ꯊꯤꯕꯒꯤ ꯊꯧꯗꯥꯡ ꯂꯧꯔꯤꯕ ꯀ꯭ꯂꯕ 10ꯒꯤ ꯃꯤꯍꯨꯠ ꯑꯃ ꯑꯣꯏꯔꯤꯕ ꯃꯩꯁꯅꯥꯝ ꯁꯨꯔꯦꯁꯅ ꯍꯥꯏ, ꯍꯥꯟꯅꯗꯤ ꯇꯨꯔꯦꯜ ꯑꯁꯤꯗ ꯆꯍꯤ ꯆꯨꯞꯄ ꯏꯁꯤꯡ ꯂꯦꯞꯇꯅ ꯂꯥꯛꯂꯝꯃꯤ, ꯑꯗꯨꯕꯨ ꯍꯟꯗꯛꯇꯤ ꯏꯁꯤꯡ ꯂꯥꯛꯇ꯭ꯔꯦ꯫ ꯃꯁꯤꯒꯤ ꯈ꯭ꯋꯥꯏꯗꯒꯤ ꯃꯔꯨꯑꯣꯏꯕ ꯃꯔꯝꯗꯤ ꯆꯤꯡꯗ ꯍꯧꯔꯝꯕ ꯎꯄꯥꯜꯁꯤꯡ ꯌꯥꯟꯊꯠꯈꯤꯕ ꯑꯃꯗꯤ ꯇꯨꯔꯦꯜꯒꯤ ꯍꯧꯔꯛꯐꯝ ꯂꯣꯛꯁꯤꯡꯗ ꯆꯦꯟꯊꯔꯛꯂꯤꯕ ꯏꯁꯤꯡ ꯑꯁꯤ ꯂꯅꯥꯏ ꯃꯤꯑꯣꯏ ꯈꯔꯅ ꯂꯃꯈꯥꯡꯗ ꯊꯤꯡꯒꯠꯂꯒ ꯂꯅꯥꯏ ꯑꯣꯏꯅ ꯌꯣꯟꯅꯅꯕ ꯍꯣꯠꯅꯔꯛꯄ ꯑꯁꯤꯅ ꯑꯆꯧꯕ ꯃꯔꯝ ꯑꯃꯅꯤ꯫ ꯃꯔꯝ ꯑꯁꯤꯅ ꯃꯇꯝ ꯈꯔꯗꯤ ꯏꯁꯤꯡ ꯈꯔ ꯊꯥꯕꯤꯔꯛꯂꯒ ꯅꯝꯕꯣꯜ ꯃꯥꯏꯀꯩꯗꯒꯤ ꯈꯨꯟꯖꯥꯁꯤꯡꯗꯁꯨ ꯏꯁꯤꯡ ꯐꯪꯍꯟꯕꯤꯌꯨ꯫ ꯃꯥꯏꯀꯩ ꯑꯁꯤꯗ ꯂꯩꯔꯤꯕ ꯈꯨꯟꯖꯥꯁꯤꯡꯅ ꯃꯩꯍꯧ ꯂꯥꯡꯄꯣꯛ ꯊꯣꯛꯂꯛꯄꯗ ꯌꯥꯝꯅ ꯈꯨꯗꯣꯡꯊꯤꯅꯤꯡꯉꯥꯏ ꯑꯣꯏꯔꯤꯕꯁꯤ ꯀꯣꯛꯍꯟꯅꯕ ꯏꯁꯤꯡ ꯊꯥꯔꯤꯕꯁꯤ ꯃꯇꯝ ꯈꯔ ꯑꯄꯟꯕ ꯄꯤꯕꯤꯒꯅꯨ꯫ ꯃꯔꯝ ꯑꯁꯤꯗ ꯂꯩꯉꯥꯛꯅꯁꯨ ꯃꯤꯠꯌꯦꯡ ꯆꯪꯕꯤꯌꯨ ꯍꯥꯏꯈꯤꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫